ꯍꯧꯖꯤꯛ ꯑꯣꯏꯔꯤꯕ ꯑꯩꯈꯣꯏꯒꯤ ꯃꯅꯤꯄꯨꯔꯒꯤ ꯃꯃꯥꯡ ꯆꯍꯤ 2023ꯒꯤ ꯃꯦ 3ꯗꯒꯤ ꯊꯣꯛꯂꯛꯏꯕꯗꯤ ꯑꯩꯈꯣꯏꯒꯤ ꯑꯣꯖꯥ ꯍꯥꯏꯕꯤꯔꯦꯀꯣ, ꯊꯥ 9ꯒ ꯑꯩꯈꯣꯏ ꯅꯨꯃꯤꯠ 12 ꯁꯨꯔꯦ꯫ ꯑꯗ ꯃꯅꯤꯄꯨꯔꯗ ꯊꯣꯛꯏꯕ ꯑꯩꯈꯣꯏꯒꯤ ꯀꯥꯡꯂꯨꯞ ꯑꯅꯤꯒꯤ ꯂꯥꯟ ꯑꯁꯤ ꯀꯃꯥꯏꯅ ꯍꯧꯔꯛꯄꯅꯣ, ꯀꯩꯗꯧꯕꯅꯣ ꯍꯥꯏꯕꯁꯤꯒꯤ ꯃꯔꯝꯁꯤ ꯑꯩꯈꯣꯏꯒꯤ ꯃꯅꯤꯄꯨꯔ ꯂꯩꯉꯥꯛ ꯑꯃꯁꯨꯡ ꯑꯩꯈꯣꯏꯒꯤ ꯏꯟꯗꯤꯌꯥ ꯂꯩꯉꯥꯛꯅ ꯈꯪꯐꯝ ꯊꯣꯛꯄꯅꯤ꯫ ꯑꯗꯨꯒ ꯃꯁꯤ ꯀꯅꯥꯒꯤ ꯈꯨꯖꯤꯟ ꯊꯧꯔꯥꯡꯒ ꯌꯥꯎꯕꯅꯣ, ꯀꯩꯗꯧꯕꯅꯣ ꯌꯥꯎꯕꯅꯣ ꯃꯣꯏ ꯈꯪꯉꯝꯒꯅꯦꯕ꯫ ꯑꯩꯈꯣꯏꯒꯤ ꯁꯤꯒꯤ ꯑꯩꯈꯣꯏꯒꯤ ꯏꯟꯇꯦꯂꯤꯖꯦꯟꯁꯁꯤꯒꯤ, ꯚꯥꯔꯠꯁꯤ ꯏꯟꯇꯦꯂꯤꯖꯦꯟꯁꯀꯤ ꯌꯥꯝ ꯋꯥꯡꯕ ꯏꯟꯇꯦꯂꯤꯖꯦꯟꯁꯀꯤ ꯀꯩꯅꯣꯅꯦꯕ꯫ ꯑꯗꯨꯒ ꯑꯩꯈꯣꯏꯒꯤ ꯂꯥꯟꯃꯤꯒꯤ ꯃꯄꯥꯡꯒꯜ ꯀꯟꯕꯗꯁꯨ ꯑꯩꯈꯣꯏꯒꯤ ꯃꯁꯤ ꯄ꯭ꯔꯤꯊꯤꯕꯤꯒꯤ ꯂꯩꯕꯥꯛꯁꯤꯡ ꯑꯣꯏꯔꯒ ꯐꯣꯔ ꯗꯤꯐꯦꯟꯁꯇ, ꯐꯣꯔ ꯁ꯭ꯇꯦꯖꯇ ꯂꯩꯔꯤꯕ ꯂꯩꯕꯥꯛ ꯑꯃꯅꯦꯕ꯫ ꯑꯗꯒꯤ ꯃꯅꯤꯄꯨꯔꯁꯤ ꯑꯩꯈꯣꯏ ꯁꯣꯝꯗ ꯕꯣꯔꯗꯔ ꯁ꯭ꯇꯦꯠꯅꯤ, ꯀꯅꯥꯒ ꯂꯣꯟꯅꯔꯤ? ꯏꯟꯗꯣ ꯃ꯭ꯌꯥꯟꯃꯥꯔ ꯕꯣꯔꯗꯔ꯫ ꯁꯣꯝꯗ ꯑꯩꯈꯣꯏꯒꯤ ꯌꯥꯝꯅ ꯑꯩꯈꯣꯏꯒꯤ ꯁꯤꯗ ꯂꯩꯔꯤ ꯑꯩꯈꯣꯏꯒꯤ ꯀꯩꯅꯣꯒꯤ, ꯀꯩꯅꯣ ꯂꯩ, ꯃ꯭ꯌꯥꯟꯃꯥꯔ ꯂꯩꯔꯦ꯫ ꯃ꯭ꯌꯥꯟꯃꯥꯔ ꯍꯥꯏꯕꯁꯤ ꯑꯩꯈꯣꯏꯒꯤ ꯁꯤ ꯃꯊꯣꯡ ꯆꯥꯗꯕ ꯂꯩꯉꯥꯛ ꯑꯃ ꯑꯣꯏꯅ ꯂꯩꯔꯤꯕ ꯉꯥꯛꯇꯅꯤ꯫ ꯂꯥꯜꯍꯧꯕ ꯃꯌꯥꯝꯒꯤ ꯄꯨꯟꯐꯝ PDF ꯀꯥꯏ ꯂꯩꯔꯤꯕꯅꯦꯕꯀꯣ꯫ ꯑꯗꯩ ꯁꯣꯝ ꯂꯩꯔꯤ꯫ ꯑꯗꯨꯒ ꯃꯅꯤꯄꯨꯔꯗ ꯑꯣꯏꯔꯤꯕ ꯍꯧꯖꯤꯛ ꯊꯣꯛꯏꯕ ꯑꯩꯈꯣꯏꯒꯤ ꯋꯥꯊꯣꯛ ꯑꯁꯤ ꯑꯩꯈꯣꯏꯒꯤꯁꯨ ꯐꯣꯔꯦꯟꯒꯤ ꯍꯦꯠ, ꯈꯨꯠ ꯌꯥꯎꯏ ꯍꯥꯏꯕꯁꯤꯗꯤ ꯌꯥꯝ ꯉꯟꯅ ꯍꯥꯏꯈ꯭ꯔꯦꯅꯦ꯫ ꯌꯨꯅꯤꯌꯟ ꯍꯣꯝ ꯃꯤꯅꯤꯁꯇꯔꯅ ꯑꯃꯤꯠ ꯁꯥꯍꯅ ꯍꯥꯏꯈ꯭ꯔꯦ꯫ ꯑꯗꯒꯤ ꯑꯩꯈꯣꯏꯒꯤ ꯃꯅꯤꯄꯨꯔꯒꯤ ꯑꯩꯈꯣꯏꯒꯤ ꯍꯦꯠ, ꯑꯩꯈꯣꯏꯒꯤ ꯒꯕꯔꯅꯔꯅ ꯍꯥꯏꯈ꯭ꯔꯦ꯫ ꯒꯕꯔꯅꯔ ꯍꯥꯏꯁꯤ ꯍꯦꯠ ꯑꯣꯐ ꯁ꯭ꯇꯦꯠꯅꯤ꯫ ꯑꯗꯩ ꯃꯥꯅ ꯑꯩꯈꯣꯏ ꯀꯩꯅꯣꯗ ꯑꯩꯈꯣꯏ ꯃꯥꯗꯤ ꯑꯩꯈꯣꯏꯒꯤ ꯑꯦꯖꯦꯟ, ꯁꯦꯟꯇꯔꯒꯤ ꯑꯦꯖꯦꯟꯒꯨꯝꯕ ꯑꯃꯅꯦ, ꯑꯦꯖꯦꯟꯅꯦꯕ꯫ ꯃꯥꯗꯤ ꯂꯣꯏ ꯃꯣꯅꯤꯇꯔ ꯇꯧꯔꯤꯅꯦꯕ꯫ ꯀꯩꯗꯧꯔꯤ, ꯀꯃꯥꯏꯅ ꯇꯧꯔꯤ ꯈꯪꯉꯒ ꯃꯥꯅ ꯁꯦꯟꯇꯔꯗ ꯃꯥꯅ ꯄꯥꯎ ꯄꯤꯔꯤꯅꯦ, ꯑꯗꯨꯝꯕ ꯇꯧꯔꯤꯅꯦꯕ꯫ ꯁꯤ ꯈꯪꯉꯦ꯫ ꯑꯗꯒꯤ ꯑꯃꯨꯛ RSSꯀꯤ ꯆꯤꯞ ꯃꯁꯥꯃꯛꯅ ꯍꯥꯏꯈ꯭ꯔꯦꯕ꯫ ꯁꯤ ꯍꯥꯏꯈ꯭ꯔꯦ, ꯁꯤꯒꯤ ꯐꯣꯔꯦꯟꯒꯤ ꯈꯨꯠ ꯌꯥꯎꯔꯦ, ꯁꯤ ꯇꯧꯔꯦ ꯈꯣꯠꯂꯦ ꯍꯥꯏꯕ ꯌꯥꯎꯔꯒꯗꯤ ꯀꯔꯤꯒꯤꯅꯣꯕ? ꯑꯗꯨꯛ ꯆꯥꯎꯕ ꯚꯥꯔꯠ ꯑꯃꯒ ꯗꯦꯃꯣꯀ꯭ꯔꯦꯁꯤ ꯚꯥꯔꯠ ꯂꯩꯕꯥꯛ ꯑꯃꯗ ꯁꯨꯝ ꯐꯣꯔꯦꯟ ꯍꯦꯠ ꯌꯥꯎꯔꯛ ꯁꯨꯃꯥꯏꯅ ꯑꯩꯈꯣꯏ ꯂꯥꯟꯗꯥꯔꯛꯑꯦ ꯍꯥꯏꯕꯁꯦ ꯈꯪꯉꯒ ꯀꯔꯤꯒꯤꯗꯃꯛꯇ ꯂꯧꯗꯕꯅꯣꯕ? ꯀꯥꯔꯒꯤꯜꯗ ꯊꯣꯛꯄ ꯋꯥꯔꯗꯤ, ꯍꯥ? ꯀꯥꯔꯒꯤꯜꯗ ꯊꯣꯛꯄ ꯋꯥꯔꯗꯤ, ꯀꯥꯁꯃꯤꯔꯗ ꯊꯣꯛꯄ ꯋꯥꯔꯗꯤ, ꯃꯣꯏ ꯑꯗꯨ ꯃꯇꯝꯗꯨꯗꯤ ꯃꯣꯏꯒꯤ ꯏꯟꯗꯤꯌꯥ ꯒꯚꯔꯟꯃꯦꯟꯠꯀꯤ ꯑꯔꯩꯕ ꯃꯣꯏꯒꯤ ꯈꯣꯡꯃꯤ ꯂꯥꯟꯃꯤ ꯀꯣ, ꯑꯦꯌꯥꯔ ꯐꯣꯔꯁ, ꯀꯩꯅꯣ ꯅꯠꯇꯦ, ꯂꯣꯏꯅ ꯑꯌꯥꯝꯕ ꯆꯪꯁꯤꯜꯂꯒꯅ ꯃꯣꯏꯅ ꯈꯨꯗꯛ ꯈꯨꯗꯛꯇ ꯑꯩꯈꯣꯏꯒꯤ ꯁꯣꯜꯕ ꯇꯧꯔꯒꯅ ꯇꯧꯏ꯫ ꯑꯗꯨ ꯉꯁꯤ ꯐꯥꯎꯕ ꯑꯩꯈꯣꯏꯒꯤ ꯀꯥꯔꯒꯤꯜ ꯗꯤꯕꯁ ꯄꯥꯜꯍꯜꯂꯦꯅ ꯇꯧꯔꯤꯁꯤꯅꯦ꯫ ꯑꯗꯨ ꯍꯧꯖꯤꯛ ꯃꯅꯤꯄꯨꯔꯗ ꯊꯣꯛꯏꯕ ꯑꯩꯈꯣꯏꯒꯤ ꯀꯥꯡꯂꯨꯞ ꯑꯅꯤꯒꯤ ꯂꯥꯟ ꯑꯁꯤꯕꯨ ꯒꯨꯖꯔꯥꯠꯇ ꯊꯣꯛꯑꯝꯃꯣꯅꯦ, ꯏꯟꯗꯤꯌꯥꯒꯤ ꯃꯦꯟꯂꯦꯟ ꯁ꯭ꯇꯦꯠ ꯑꯃꯗ ꯊꯣꯛꯑꯝꯃꯣꯕ꯫ ꯑꯃ ꯊꯣꯛꯑꯝꯃꯗꯤ ꯃꯣꯏ ꯀꯃꯥꯏꯅ ꯇꯧꯅ ꯃꯣꯏ ꯌꯦꯡ ꯂꯩꯒꯗꯒꯦꯕ? ꯁꯤ ꯑꯩꯈꯣꯏꯅ ꯈꯜꯂꯦꯕ꯫ ꯑꯩꯈꯣꯏꯁꯨ ꯏꯟꯗꯤꯌꯥꯟ ꯌꯨꯅꯤꯌꯟꯗ ꯑꯩꯈꯣꯏ ꯌꯥꯎꯔꯦ, ꯃꯅꯤꯡ ꯇꯝꯕ ꯆꯍꯤ 5ꯒꯤꯀꯣ, ꯑꯗꯨꯝ ꯆꯥꯎ ꯄꯨꯋꯥꯔꯤ ꯅꯤꯡꯇꯝꯕ ꯂꯩꯕꯥꯛ ꯑꯃ, ꯃꯣꯏꯗꯤ ꯍꯥꯟꯅ ꯑꯩꯈꯣꯏ ꯅꯤꯡꯇꯝ ꯐꯪꯉꯤꯅ, ꯏꯟꯗꯤꯌꯥꯗꯒꯤ ꯍꯥꯟꯅ ꯀꯟꯁꯇꯤꯇ꯭ꯌꯨꯁꯟ ꯆꯠꯅꯕ ꯍꯥꯜꯂꯤꯅ ꯑꯩꯈꯣꯏ ꯍꯥꯟꯅ꯫ ꯑꯩꯈꯣꯏ ꯂꯣꯏꯅꯃꯛ ꯂꯩꯖꯔꯤꯕ꯫ ꯑꯗꯨ ꯂꯩꯕꯥꯛꯁꯤ ꯍꯣꯏ, ꯀꯔꯤꯒꯨꯝꯕ ꯄꯨꯋꯥꯔꯤ ꯇꯥꯡꯀꯛ ꯑꯃꯗ ꯃꯔꯖꯔ ꯇꯧꯗꯅ ꯃꯣꯏꯅ ꯄꯨꯟꯈ꯭ꯔꯦꯀꯣ꯫ ꯄꯨꯜꯂꯒ ꯍꯧꯖꯤꯛꯇꯤ ꯑꯩꯈꯣꯏ ꯏꯟꯗꯤꯌꯥꯟ ꯀꯟꯁꯇꯤꯇ꯭ꯌꯨꯁꯟ ꯃꯈꯥꯗ ꯑꯩꯈꯣꯏꯁꯤ ꯆꯠꯅꯗꯅ, ꯏꯂꯦꯛꯁꯟ ꯇꯧꯗꯅ, ꯃꯤꯌꯥꯝꯒꯤ ꯃꯤꯍꯨꯠ ꯈꯟꯗꯅ ꯂꯣꯏ ꯂꯩꯔꯤꯕꯀꯣ꯫ ꯑꯗꯨ ꯑꯗꯨꯒꯨꯝꯕ ꯂꯩꯕꯥꯛ, ꯏꯟꯗꯤꯌꯥ ꯁꯤꯇꯤꯖꯟ ꯑꯃ ꯑꯣꯏꯔꯤꯕ ꯃꯅꯤꯄꯨꯔꯒꯤ ꯂꯩꯉꯥꯛꯁꯤꯗ ꯑꯩꯈꯣꯏꯒꯤ ꯁꯨꯃꯥꯏꯅ ꯀꯥꯡꯂꯨꯞ ꯑꯅꯤꯒꯤ ꯂꯥꯟ ꯊꯣꯛꯂꯛꯇꯅ ꯃꯤꯁꯤ ꯃꯤꯅꯥ, ꯃꯤ ꯍꯧꯖꯤꯛ 300ꯃꯨꯛꯀꯤ ꯃꯌꯥꯗ ꯁꯤꯔꯦ꯫ ꯑꯗꯒꯤ ꯃꯤ 32, 33 ꯃꯃꯥꯡꯗ ꯃꯥꯡꯈ꯭ꯔꯦ꯫ ꯑꯗꯒꯤ ꯔꯤꯂꯤꯐ ꯀꯦꯝꯞꯇ ꯃꯤ ꯑꯩꯈꯣꯏ ꯀꯩꯅꯣꯗ ꯑꯩꯈꯣꯏꯒꯤ 66,000, 4, 5ꯃꯨꯛꯇ ꯂꯩꯔꯦ꯫ ꯌꯨꯝ 4,000, 5ꯒꯤ ꯃꯊꯛꯇ ꯃꯩ ꯊꯥꯔ ꯂꯩꯔꯦ꯫ ꯄꯨꯔꯥ ꯂꯣꯏꯔꯦꯕ꯫ ꯑꯗꯨ ꯃꯅꯤꯄꯨꯔꯒꯤ ꯁꯨꯕ ꯅꯣꯝꯕ ꯑꯦꯅꯤ ꯑꯩꯈꯣꯏꯒꯤ ꯁꯦꯛꯇꯔ ꯈꯨꯗꯤꯡꯃꯛꯇ ꯂꯣꯏꯅꯃꯛꯁꯦ ꯑꯩꯈꯣꯏꯒꯤ ꯗꯤꯐꯪ ꯇꯧꯗꯨꯅ ꯂꯩꯔꯕ ꯑꯃꯅꯦꯕ꯫ ꯍ꯭ꯌꯨꯃꯦꯟ ꯔꯥꯏꯠ, ꯐꯟꯗꯥꯃꯦꯟꯇꯦꯜ ꯔꯥꯏꯠ, ꯑꯗꯒꯤ ꯀꯔꯤ ꯔꯥꯏꯠ ꯇꯨ ꯂꯥꯏꯐ ꯀꯣ, ꯂꯣꯏꯅꯃꯛ ꯀꯥꯡꯈꯣꯡ ꯆꯥꯏꯔꯕ ꯑꯃꯅꯦꯕ꯫ ꯁꯨꯝꯕꯒꯤ ꯊꯥꯛꯁꯤꯗ ꯂꯩꯔꯕ ꯃꯇꯝꯁꯤꯗ ꯑꯩꯈꯣꯏꯒꯤ ꯏꯟꯗꯤꯌꯥ ꯒꯚꯔꯟꯃꯦꯟꯅ ꯃꯥꯒꯤ ꯃꯔꯩꯕꯥꯛ ꯃꯅꯤꯄꯨꯔꯁꯤꯗ ꯃꯩ ꯆꯥꯏꯕꯁꯤ ꯃꯨꯊꯠꯅꯕ ꯀꯩꯗꯧꯗꯒꯦ ꯍꯥꯏꯕꯁꯤ ꯉꯥꯟꯅ ꯈꯪꯐꯝ ꯊꯣꯛꯑꯦꯕ꯫ ꯑꯣꯅꯔꯦꯕꯜ ꯌꯨꯅꯤꯌꯟ ꯍꯣꯝ ꯃꯤꯅꯤꯁꯇꯔ ꯂꯦꯡꯕꯤꯔꯛꯑꯝꯃꯦ, ꯅꯨꯃꯤꯠ 3ꯅꯤ ꯃꯅꯤꯄꯨꯔꯗ ꯂꯩꯕꯤꯔꯝꯃꯦ꯫ ꯃꯥꯒꯤ ꯃꯥꯡꯗ ꯕꯣꯝ ꯄꯣꯈꯥꯏ, ꯅꯣꯡꯃꯩ ꯀꯥꯞꯄꯤ, ꯃꯥ ꯈꯪꯈ꯭ꯔꯦꯀꯣ꯫ ꯃꯥ ꯂꯣꯏꯅ ꯃꯣꯅꯤꯇꯔ ꯇꯧꯔꯒ ꯂꯩꯈ꯭ꯔꯦꯕ꯫ ꯑꯗꯨꯕꯨ ꯂꯩꯔꯀꯥꯟꯗ ꯍꯧꯖꯤꯛ ꯐꯥꯎꯗ ꯀꯔꯤꯒꯤꯗꯃꯛꯇ ꯃꯣꯏꯅ ꯁꯤ ꯑꯩꯈꯣꯏꯒꯤ ꯃꯥ ꯇꯧꯐꯝ ꯊꯣꯛꯄ ꯊꯕꯛꯇꯨ ꯇꯧꯗꯕꯅꯣꯕ? ꯃꯁꯤꯅꯤ꯫ ꯑꯗꯨꯗ ꯑꯩꯅ ꯍꯪꯖꯅꯤꯡꯉꯤꯗꯤ, ꯑꯩꯅ ꯂꯥꯛꯆꯅꯤꯡꯉꯤꯗꯤ, ꯀꯔꯤꯒꯤꯗꯃꯛꯇꯅꯣ ꯍꯧꯖꯤꯛ ꯐꯥꯎꯗ ꯑꯩꯈꯣꯏ ꯃꯅꯤꯄꯨꯔ ꯒꯚꯔꯟꯃꯦꯟ, ꯃꯅꯤꯄꯨꯔ ꯂꯩꯉꯥꯛꯅ, ꯏꯟꯗꯤꯌꯥ ꯒꯚꯔꯟꯃꯦꯟꯅ ꯑꯩꯈꯣꯏꯒꯤ ꯀꯔꯤ ꯋꯥꯈꯜ ꯈꯜꯂꯤ? ꯍꯥ? ꯏꯟꯗꯤꯌꯥ ꯒꯚꯔꯟꯃꯦꯟꯅ ꯀꯔꯤ ꯋꯥꯈꯜ ꯈꯜꯂꯤ, ꯃꯅꯤꯄꯨꯔꯗ ꯌꯦꯡꯕ ꯃꯤꯠꯌꯦꯡꯁꯦ ꯀꯔꯤꯅꯣ ꯍꯥꯏꯕꯁꯤ ꯀꯔꯤꯝꯇ ꯃꯣꯏꯅ ꯍꯧꯖꯤꯛꯐꯥꯎ ꯈꯪꯕ ꯉꯝꯗꯅ ꯂꯩꯔꯤꯁꯤ ꯀꯔꯤꯒꯤꯅꯣ ꯁꯤꯅꯤꯗ ꯑꯩ꯫ ꯃꯁꯤꯅꯤ ꯑꯩꯈꯣꯏꯒꯤ ꯃꯅꯤꯄꯨꯔ ꯒꯚꯔꯟꯃꯦꯟꯒꯤ ꯑꯩꯈꯣꯏꯒꯤ ꯌꯥꯝꯅ ꯁꯣꯏꯕ ꯑꯃ ꯂꯩꯔꯤꯕꯁꯦ꯫ ꯂꯩꯉꯥꯛꯁꯤ ꯀꯔꯤꯒꯤꯅꯣ? ꯐꯝꯕꯥꯜꯅ ꯍꯦꯟꯅ ꯂꯨꯝꯕ꯭ꯔꯥ? ꯑꯗꯨꯒ ꯂꯩꯕꯥꯛ ꯀꯟꯕꯅ ꯍꯦꯟꯅ ꯂꯨꯝꯕ꯭ꯔꯥ? ꯍꯧꯖꯤꯛ ꯑꯩꯈꯣꯏꯒꯤ ꯑꯣꯏꯔꯤꯕꯁꯤꯡꯁꯤꯗꯤ ꯊꯥ 10ꯁꯤ ꯃꯣꯏꯅ ꯀꯔꯤꯝꯇ ꯇꯧꯗꯅ ꯊꯥ 10, ꯑꯣꯖꯥ ꯗꯤꯟꯁꯨ ꯍꯥꯏꯕꯤꯔꯦꯀꯣ, ꯊꯥ 10ꯁꯤꯒꯤ ꯃꯅꯨꯡꯁꯤꯗ ꯌꯦꯡꯕꯤꯌꯨ, ꯌꯨꯠ ꯑꯣꯐ ꯃꯅꯤꯄꯨꯔ ꯍꯥꯏꯅ ꯑꯃ ꯑꯉꯥꯡꯁꯤꯡꯒꯤ ꯁꯦꯝꯈꯤꯀꯣ, ꯑꯗꯨꯒ ꯃꯣꯏꯒꯤ ꯃꯤꯅꯤꯁꯇꯔ, MLA ꯃꯌꯥꯝ ꯄꯨꯝꯅꯃꯛ ꯗꯤꯜꯂꯤꯗ ꯑꯥꯗ ꯀꯦꯝꯞ ꯇꯧꯗꯨꯅ ꯂꯩꯔꯨꯔꯦ꯫ ꯍꯥ? ꯑꯗꯨ ꯃꯇꯝꯗꯨꯗ ꯃꯣꯏꯒꯤ ꯁꯤ ꯀꯅꯥꯅ ꯎꯅ ꯐꯪꯈꯤꯑꯕ? ꯑꯩꯗꯤ ꯄ꯭ꯔꯥꯏꯝ ꯃꯤꯅꯤꯁꯇꯔ ꯎꯅ ꯐꯪꯉꯛꯄ꯭ꯔꯥ? ꯀꯩꯗꯧꯔꯒꯦ ꯐꯪꯉꯛꯄ꯭ꯔꯥ? ꯑꯉꯥꯡꯁꯤꯡꯗꯣ ꯗꯦꯡꯒꯤꯅ ꯅꯥꯔꯒ ꯍꯜꯂꯛꯑꯦꯕ ꯑꯩ ꯍꯥꯏꯗꯤ꯫ ꯑꯗꯨ ꯃꯇꯝꯗ ꯑꯣꯅꯔꯦꯕꯜ ꯆꯤꯐ ꯃꯤꯅꯤꯁꯇꯔꯅ ꯇꯦꯂꯤꯐꯣꯟ ꯇꯧꯗꯅ, ꯃꯥꯅ ꯑꯦꯖ ꯑꯦ ꯂꯤꯗꯔ, ꯃꯥꯅ ꯂꯦꯖꯤꯁꯂꯦꯆꯔꯒꯤ ꯂꯤꯗꯔ ꯑꯣꯏꯅ ꯇꯧꯗꯅ, ꯃꯥꯅ ꯃꯥ ꯆꯠꯂꯒ ꯄ꯭ꯔꯥꯏꯝ ꯃꯤꯅꯤꯁꯇꯔ ꯎꯅꯒꯅꯤ, ꯌꯨꯅꯤꯌꯟ ꯍꯣꯝ ꯃꯤꯅꯤꯁꯇꯔ ꯎꯅꯒꯅꯤ ꯍꯥꯏꯕꯁꯤ ꯇꯧꯗꯦ꯫ ꯑꯗꯨꯅ ꯇꯨꯡꯒꯤ ꯐ꯭ꯌꯨꯆꯔ ꯖꯦꯅꯦꯔꯦꯁꯟ ꯑꯣꯏꯒꯗꯧꯔꯕ ꯅꯍꯥꯁꯤꯡꯐꯥꯎꯗ ꯑꯩꯈꯣꯏꯒꯤ ꯅꯤꯡꯕ ꯀꯥꯏꯅ, ꯑꯣ, ꯑꯩꯈꯣꯏꯅꯗꯤ ꯑꯩꯈꯣꯏꯒꯤ ꯂꯤꯗꯔꯅꯤ, ꯑꯩꯈꯣꯏꯒꯤ ꯂꯨꯆꯤꯡꯕꯅꯤ ꯍꯥꯏꯅ ꯑꯩꯈꯣꯏꯅ ꯊꯥꯖ ꯆꯠꯂꯨꯕ꯫ ꯑꯗ ꯏꯟꯗꯤꯌꯥ ꯒꯚꯔꯟꯃꯦꯟꯠꯅꯁꯨ ꯑꯥꯗ ꯂꯥꯛꯏꯅ, ꯃꯅꯤꯄꯨꯔ ꯌꯨꯠ ꯃꯌꯥꯝ ꯂꯥꯛꯏꯅ ꯇꯔꯥꯝꯅ ꯑꯣꯛꯀꯦ, ꯃꯣꯏ ꯀꯔꯤ ꯋꯥꯀꯠ ꯑꯩꯈꯣꯏ ꯇꯥꯒꯦ ꯍꯥꯏꯕꯗꯣ ꯑꯅꯤꯃꯛꯅ ꯇꯧꯕꯤꯗ꯭ꯔꯦꯕ꯫ ꯑꯗꯨꯗꯤ ꯑꯩꯈꯣꯏ ꯌꯨꯠꯁꯤꯡꯒꯤ ꯑꯩꯈꯣꯏ ꯊꯃꯣꯏ ꯅꯤꯡꯕ ꯀꯥꯏꯔꯦꯕ꯫ ꯁꯤ ꯀꯔꯤꯒꯤꯅꯣ? ꯃꯤꯌꯥꯝꯅ ꯈꯟꯕ ꯃꯤꯍꯨꯠꯁꯤꯡꯁꯤꯅ ꯑꯗꯨꯛ ꯃꯇꯤꯛ ꯃꯥꯒꯤ ꯂꯩꯉꯥꯛ ꯁꯥꯁꯟꯗ ꯁꯣꯏꯕ, ꯑꯁꯤꯒꯤꯗꯒꯤ ꯃꯥꯒꯤꯗꯒꯤꯅꯤ ꯍꯥꯏꯕꯁꯤ ꯍꯥꯏꯃꯟꯕ ꯊꯣꯛꯇ꯭ꯔꯕꯅꯦꯕ꯫ ꯍꯧꯖꯤꯛ ꯌꯦꯡꯕꯤꯌꯨ, ꯑꯣꯖꯥ ꯗꯤꯂꯤꯞꯅ ꯌꯥꯝ ꯁꯨꯃꯥꯏꯅ ꯇꯥꯛꯄꯤꯈ꯭ꯔꯕꯅꯤ, ꯑꯩꯅ ꯑꯃꯨꯛ ꯍꯟꯖꯤꯟꯖꯕ ꯋꯥ ꯅꯠꯇꯦ꯫ ꯑꯗꯨ ꯀꯨꯏꯔꯕ ꯃꯇꯝꯁꯤꯗ ꯀꯔꯤꯒꯤꯗꯃꯛꯇꯅꯣ ꯑꯩꯈꯣꯏꯒꯤ ꯌꯨꯅꯤꯌꯟ, ꯑꯩꯈꯣꯏꯒꯤ ꯍꯣꯝ ꯃꯤꯅꯤꯁꯇꯔ ꯑꯃꯤꯠ ꯁꯥꯍꯒ ꯑꯩꯈꯣꯏꯒꯤ ꯀꯩꯅꯣꯁꯤꯒ ꯊꯦꯡꯅ ꯊꯦꯡꯅ ꯀꯧꯔꯒ, ꯊꯥ 9 ꯁꯨꯔꯒ ꯃꯥꯒ ꯀꯧꯔꯒ ꯋꯥꯔꯤ ꯁꯥꯔꯀꯥꯟꯗ ꯑꯗꯨꯅ ꯍꯥꯏꯔꯛꯏꯅꯦꯕ꯫ ꯃꯅꯤꯄꯨꯔ ꯊꯣꯛꯏꯕ ꯏꯔꯥꯡꯁꯤ ꯑꯩꯈꯣꯏ ꯗꯦꯃꯣꯀ꯭ꯔꯥꯐꯤꯀꯣ, ꯁꯤꯁꯤꯒ ꯑꯗꯨ ꯀꯟꯚꯦꯟꯁꯟ ꯂꯣꯏ ꯈꯪꯉꯦ꯫ ꯑꯗꯨ ꯃꯁꯤꯗꯤ ꯁꯦꯟꯇꯔꯅ ꯃꯥꯒꯤ ꯃꯈꯥ ꯃꯈꯥ ꯆꯠꯄ ꯑꯗꯨꯝ ꯇꯧꯔꯛꯑꯅꯤꯅ ꯍꯥꯏꯔꯦꯕ꯫ ꯌꯥꯝ ꯇꯨꯂꯦ, ꯌꯥꯝ ꯊꯦꯡꯃꯜꯂꯦꯕ ꯑꯩ ꯍꯥꯏꯗꯤ꯫ ꯃꯥꯡꯕ ꯇꯥꯛꯄ ꯂꯣꯏꯔꯒ ꯋꯥꯈꯜ ꯇꯥꯔꯛꯑꯦ ꯍꯥꯏꯕꯁꯤ ꯑꯐꯕ ꯅꯠꯇꯦꯕ ꯑꯩꯁꯦ꯫ ꯑꯗꯨ ꯌꯥꯝ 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 ꯊꯦꯡꯃꯜꯂꯦꯕ꯫ ꯑꯗꯨꯒ ꯍꯧꯖꯤꯛ ꯑꯩꯈꯣꯏꯒꯤ ꯃꯁꯤꯗ ꯂꯩꯔꯤꯕꯁꯦ ꯑꯩꯈꯣꯏꯒꯤ ꯀꯩꯅꯣꯒꯤ ꯑꯩꯈꯣꯏꯒꯤ ꯌꯨꯅꯤꯌꯟ ꯍꯣꯝ ꯃꯤꯅꯤꯁꯇꯔꯒ ꯑꯗꯒꯤ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯑꯅꯤꯒꯤ ꯃꯔꯛꯇ ꯀꯔꯤ ꯂꯩꯕꯅꯣ ꯈꯪꯗꯦ꯫ ꯑꯗ ꯀꯔꯤꯒꯤꯅꯣ ꯑꯩꯈꯣꯏꯒꯤ ꯎꯅꯕ ꯇꯥꯔꯒꯗꯤ, ꯀꯩꯅꯣꯗ ꯎꯅꯕ ꯇꯥꯔꯒꯗꯤ, ꯎꯅꯕ ꯆꯤꯐ ꯃꯤꯅꯤꯁꯇꯔ ꯎꯅꯕ ꯇꯥꯔꯒꯗꯤ ꯄ꯭ꯔꯥꯏꯝ ꯃꯤꯅꯤꯁꯇꯔ ꯍꯥꯟꯅ ꯎꯅꯒꯗꯕꯅꯤ꯫ ꯃꯌꯦꯛꯀꯤꯗꯤ ꯄ꯭ꯔꯥꯏꯝ ꯃꯤꯅꯤꯁꯇꯔ ꯍꯥꯟꯅ ꯎꯅꯐꯝ ꯊꯣꯛꯏꯅꯦꯕ꯫ ꯃꯀꯣꯛꯅꯤ, ꯃꯥ ꯏꯟꯗꯤꯌꯥꯒꯤ ꯃꯀꯣꯛ ꯃꯀꯣꯛ ꯎꯅ, ꯑꯗꯨꯒ ꯃꯥꯅ ꯌꯨꯅꯤꯌꯟ ꯍꯣꯝ ꯃꯤꯅꯤꯁꯇꯔꯗ ꯎꯅꯩ, ꯑꯗꯨꯒ ꯄ꯭ꯔꯥꯏꯝ ꯃꯤꯅꯤꯁꯇꯔꯅꯁꯨ ꯃꯉꯣꯟꯗ ꯀꯧꯗꯅ ꯋꯥꯔꯤ ꯁꯥꯗꯅ ꯈꯣꯠꯇꯅ ꯁꯤ ꯂꯥꯛꯎ ꯍꯥꯏꯕꯁꯨ ꯑꯃ ꯍꯥꯏꯗꯦꯕ꯫ ꯑꯗꯨꯅꯗꯤ ꯀꯔꯤꯅꯣ ꯁꯤꯅꯤꯗ ꯑꯩ ꯍꯥꯏꯁꯦ꯫ ꯏꯟꯗꯤꯌꯥ ꯒꯚꯔꯟꯃꯦꯟꯠꯅ ꯑꯩꯈꯣꯏꯅ ꯃꯅꯤꯄꯨꯔꯗ ꯌꯦꯡꯕ ꯃꯤꯁꯦ, ꯃꯅꯤꯄꯨꯔꯒꯤ ꯁꯤꯇꯤꯖꯟ ꯃꯌꯥꯝ ꯑꯣꯏꯔꯤꯕ ꯏꯂꯦꯛꯇꯣꯔꯦꯜ ꯔꯣꯜꯗ ꯌꯥꯎꯔꯤꯕ ꯚꯣꯠ ꯊꯥꯗꯔꯤꯕꯁꯦ ꯑꯩꯈꯣꯏꯁꯤꯕꯨ ꯏꯟꯗꯤꯌꯥꯒꯤ ꯁꯤꯇꯤꯖꯟ ꯑꯣꯏꯅ ꯈꯟꯕꯤꯗ꯭ꯔꯕ꯭ꯔꯥ? ꯂꯝꯂꯛꯀꯤ ꯑꯩꯈꯣꯏꯒꯤ ꯋꯥꯏꯜ ꯕꯤꯁ ꯑꯩꯈꯣꯏ ꯁꯥ ꯉꯥ ꯑꯣꯏꯅ ꯈꯜꯂꯕ꯭ꯔꯥ ꯑꯩꯈꯣꯏ ꯍꯥꯏꯔꯤꯁꯦ? ꯁꯤꯒꯤ ꯋꯥꯍꯪꯁꯤꯗ ꯑꯩꯈꯣꯏꯒꯤ ꯂꯥꯛꯑꯦꯕ꯫ ꯑꯗꯣ ꯀꯔꯤ ꯑꯣꯏꯔꯤꯕ ꯐꯤꯕꯝꯁꯤꯅ ꯀꯔꯤꯒꯤꯗꯃꯛꯇꯅꯣ? ꯃꯅꯤꯄꯨꯔꯗ ꯂꯩꯔꯤꯕ ꯍꯧꯖꯤꯛ BJP ꯂꯩꯉꯥꯛꯁꯤꯒꯤ ꯃꯅꯨꯡꯗ ꯂꯩꯔꯤꯕ, ꯁꯤꯒꯤ ꯃꯅꯨꯡꯗꯒꯤ ꯑꯩꯈꯣꯏꯒꯤ ꯀꯨꯀꯤ ꯖꯣ MLA 10ꯅ ꯃꯅꯤꯄꯨꯔ ꯊꯨꯒꯥꯏꯔꯒ ꯁꯦꯄꯔꯦꯠ ꯑꯦꯗꯃꯤꯅꯤꯁꯇ꯭ꯔꯦꯁꯟ ꯑꯃ ꯁꯦꯝꯒꯅꯤ꯫ ꯑꯗꯨꯒꯤ ꯃꯣꯏꯒꯤ CS ꯀꯣ, ꯆꯤꯐ ꯁꯦꯀ꯭ꯔꯦꯇꯔꯤ ꯑꯃ ꯄꯤꯕꯤꯌꯨ, ꯑꯗꯩ DGP ꯑꯃ ꯄꯤꯕꯤꯌꯨ ꯍꯥꯏꯅ ꯉꯁꯤ ꯐꯥꯎꯕ ꯃꯅꯤꯄꯨꯔ ꯊꯨꯒꯥꯏꯅꯕ ꯀꯣꯏꯆꯠ ꯆꯠꯂꯤꯕ꯫ ꯑꯗꯣ ꯃꯤꯅꯤꯁꯇꯔ ꯂꯧꯊꯣꯛ ꯈꯣꯠꯇꯣꯛꯄ ꯍꯥꯞꯆꯤꯟꯕ ꯍꯥꯏꯕꯗꯤ ꯑꯩꯈꯣꯏꯒꯤ ꯆꯤꯐ ꯃꯤꯅꯤꯁꯇꯔꯒꯤ ꯄꯤꯌꯣꯔꯗꯨ ꯃꯉꯣꯟꯗ ꯂꯩꯌꯦꯕꯀꯣ꯫ ꯑꯇꯩ ꯂꯥꯏꯔꯣꯕ ꯑꯩꯁꯦ꯫ ꯃꯥꯅꯦ, ꯃꯥꯅꯦ꯫ ꯑꯗꯨꯁꯨ ꯃꯥꯅ ꯇꯧꯕ ꯉꯝꯗꯦ꯫ ꯑꯗꯩ BJP Manipur state ꯄ꯭ꯔꯗꯦꯁꯀꯤ ꯑꯣꯏꯔꯤꯕ ꯑꯩꯈꯣꯏ ꯏꯕꯦꯝꯃ ꯀꯣ, ꯑꯩꯈꯣꯏ ꯁꯔꯗꯥ ꯀꯣ, ꯃꯥꯅ ꯀꯔꯤꯅꯣ ꯑꯗꯨꯒꯤ ꯂꯧꯐꯝ ꯊꯣꯛꯄ ꯂꯧꯕ ꯉꯝꯗꯦ ꯀꯣ꯫ ꯑꯗꯩ ꯑꯩꯈꯣꯏ ꯁ꯭ꯄꯤꯀꯔꯒꯤ ꯑꯩꯈꯣꯏꯒꯤ ꯊꯥꯛꯇꯒꯤꯀꯣ ꯂꯧꯕ ꯉꯝꯗꯦ꯫ ꯃꯅꯤꯄꯨꯔ ꯊꯨꯒꯥꯏꯅꯕ ꯀꯣꯏꯆꯠ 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 ꯆꯠꯂꯒ ꯃꯅꯤꯄꯨꯔ ꯊꯨꯒꯥꯏꯅꯕ ꯑꯗꯨꯝ ꯂꯩꯌꯦꯕ꯫ ꯁꯤ ꯌꯦꯡꯉꯨꯅꯦ꯫ ꯁꯤꯗ ꯑꯩꯈꯣꯏꯒꯤ ꯃꯅꯤꯄꯨꯔ ꯒꯣꯔꯃꯦꯟꯅꯁꯨ ꯑꯦꯛꯁꯟ ꯂꯧꯗꯕ, ꯑꯩꯈꯣꯏꯒꯤ ꯁꯦꯟꯇ꯭ꯔꯦꯜ ꯒꯣꯔꯃꯦꯟ ꯑꯦꯛꯁꯟ ꯂꯧꯗꯕ, ꯃꯅꯤꯄꯨꯔ ꯊꯨꯒꯥꯏꯕ ꯍꯥꯏꯕꯁꯦ ꯑꯩꯈꯣꯏ ꯏꯟꯗꯤꯌꯥ ꯊꯨꯒꯥꯏꯕꯅꯦꯕ꯫ ꯑꯗꯣ ꯏꯟꯗꯤꯌꯥ ꯊꯨꯒꯥꯏꯅꯕ ꯑꯐꯣꯡꯕ ꯌꯦꯛꯅꯕ ꯀꯣꯏꯆꯠ ꯆꯠꯇꯅ ꯂꯩꯔꯕ ꯐꯥꯎꯕꯗ ꯃꯣꯏꯁꯤ ꯀꯔꯤꯝꯇ ꯂꯧꯗꯕꯁꯤ ꯀꯔꯤꯒꯤꯅꯣꯕ? ꯑꯗꯨꯅꯗꯤ ꯑꯗꯣ ꯏꯟꯗꯤꯌꯥ ꯒꯣꯔꯃꯦꯟꯅ ꯑꯩꯈꯣꯏ ꯃꯅꯤꯄꯨꯔꯗ ꯌꯦꯡꯉꯤꯕ ꯃꯤꯠꯌꯦꯡꯁꯦ ꯀꯔꯤꯅꯣ ꯍꯥꯏꯕꯁꯤ ꯑꯩꯈꯣꯏꯒꯤ ꯃꯁꯤ ꯌꯥꯝꯅ ꯑꯩꯈꯣꯏ ꯈꯪꯐꯝ ꯊꯣꯛꯑꯦꯕ꯫ ꯑꯩꯅ ꯍꯥꯏꯖꯈꯤꯕꯗꯨꯅꯦ, ꯑꯩ ꯑꯝꯇ ꯍꯥꯏꯖꯈꯤꯕꯅꯦ꯫ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯑꯩꯈꯣꯏꯒꯤ ꯅꯔꯦꯟꯗ꯭ꯔ ꯃꯣꯗꯤꯁꯦ ꯌꯥꯝ ꯁꯥꯊꯤꯅ ꯅꯨꯡꯁꯤꯖꯩ꯫ ꯃꯥꯒꯤ ꯑꯄꯣꯛꯄ ꯃꯄꯥꯅꯦ ꯈꯜꯂꯦꯕ꯫ ꯃꯥꯅ ꯃꯅꯤꯄꯨꯔꯗ ꯂꯥꯛꯄ ꯃꯇꯝꯗ ꯌꯨꯅꯤꯚꯔꯁꯤꯇꯤꯗ ꯂꯥꯛꯄ ꯋꯥ ꯉꯥꯡꯕꯗ ꯃꯥ ꯅꯔꯦꯟꯗ꯭ꯔ ꯃꯣꯗꯤꯁꯦ "ꯃꯦꯔꯥ ꯕꯥꯞ, ꯃꯦꯔꯥ ꯃꯥ" ꯍꯥꯏꯌꯦꯕ꯫ "ꯑꯩꯒꯤ ꯏꯃꯥꯅꯤ, ꯑꯩꯒꯤ ꯏꯄꯥꯅꯤ"ꯅ ꯍꯥꯏꯌꯦꯕ꯫ ꯃꯥꯅ ꯌꯥꯝ ꯅꯨꯡꯁꯤꯅ ꯈꯟꯖꯩꯌꯦꯕꯀꯣ꯫ ꯄ꯭ꯔꯤꯊꯤꯕꯤꯒꯤ ꯂꯨꯆꯤꯡꯕ ꯃꯌꯥꯝꯁꯤꯒꯤ ꯃꯔꯛꯇ ꯁꯤ ꯃꯃꯤꯡ ꯂꯩꯔꯕ ꯑꯃꯅꯤꯗꯅꯀꯣ꯫ ꯑꯄꯨꯟꯕ ꯃꯤꯠꯌꯦꯡ ꯌꯦꯡꯕ ꯑꯃꯒꯤ ꯂꯩꯔꯤꯕ ꯄ꯭ꯔꯤꯊꯤꯕꯤ ꯃꯌꯥꯝ ꯀꯣꯟꯕ ꯂꯩꯔꯤꯕꯅꯦ꯫ ꯑꯗꯨꯒꯨꯝꯕ ꯅꯔꯦꯟꯗ꯭ꯔ ꯃꯣꯗꯤꯅꯦꯅ ꯁꯤꯡꯊꯥꯅꯖꯔꯤꯅꯦꯕ꯫ ꯑꯗꯨꯅ ꯅꯔꯦꯟꯗ꯭ꯔ ꯃꯣꯗꯤꯅ ꯃꯥꯒꯤ ꯑꯩꯈꯣꯏ ꯑꯣꯅꯔꯦꯕꯜ ꯆꯤꯐ ꯃꯤꯅꯤꯁꯇꯔ ꯕꯤꯔꯦꯟꯁꯦ ꯃꯆꯥꯅꯨꯄꯥꯁꯦ, ꯃꯆꯥꯅꯨꯄꯥ ꯑꯍꯟꯅꯦꯅ ꯈꯜꯂꯤꯁꯦꯀꯣ꯫ ꯃꯆꯥꯅꯨꯄꯥ ꯑꯍꯟꯁꯤꯅ ꯑꯗꯨꯛ ꯀꯟꯅ ꯅꯥꯗꯅ ICUꯗ ꯂꯩꯔ ꯐꯥꯎꯕ ꯃꯄꯥꯅ ꯌꯦꯡꯗꯕ ꯍꯥꯏꯕꯗꯣ ꯅꯔꯦꯟꯗ꯭ꯔ ꯃꯣꯗꯤꯅ ꯑꯗꯨ ꯌꯦꯡꯗꯦꯕ꯫ ꯑꯗꯨꯅ ꯀꯃꯥꯏꯅ ꯇꯧꯗꯅ ꯑꯩꯈꯣꯏ ꯑꯣꯅꯔꯦꯕꯜ ꯆꯤꯐ ꯃꯤꯅꯤꯁꯇꯔꯅ "ꯃꯦꯔꯥ ꯕꯥꯞ, ꯃꯦꯔꯥ ꯃꯥ" ꯍꯥꯏꯗꯣꯏꯅꯣꯕ? ꯁꯤ ꯂꯩꯉꯥꯛꯁꯤꯒꯤ ꯃꯈꯥꯗ, ꯑꯣꯅꯔꯦꯕꯜ ꯆꯤꯐ ꯃꯤꯅꯤꯁꯇꯔꯒꯤ ꯃꯈꯥꯗ ꯑꯩꯈꯣꯏꯒꯤ ꯃꯅꯤꯄꯨꯔꯒꯤ ꯃꯤ ꯂꯥꯈ 34-5 ꯆꯤꯡ ꯇꯝ ꯃꯌꯥꯝ ꯑꯩꯈꯣꯏ ꯐꯨꯔꯨꯞ 34-5 ꯂꯩꯔꯤꯕꯅꯦꯕ꯫ ꯃꯍꯧꯁꯥꯒꯤ ꯂꯣꯏꯅꯃꯛ ꯑꯩꯈꯣꯏꯒꯤ ꯆꯠꯅ ꯀꯥꯡꯂꯣꯟ ꯂꯩꯗꯅ ꯑꯩꯈꯣꯏꯒꯤ ꯂꯩꯖꯔꯤꯕ ꯑꯃ ꯂꯩꯔꯤꯕꯅꯦꯕ꯫ ꯁꯤꯗ ꯅꯩꯈꯥꯏꯔꯛꯇꯅ ꯑꯩꯈꯣꯏꯒꯤ ꯂꯣꯏ ꯇꯧꯕ ꯃꯇꯝꯁꯤꯗ ꯀꯔꯤꯒꯤꯗꯃꯛꯇꯅꯣ ꯃꯔꯩꯕꯥꯛ ꯀꯟꯕ ꯉꯝꯗ꯭ꯔꯤꯁꯦ? ꯑꯩ ꯌꯥꯜꯍꯟꯕꯗꯗꯤ ꯑꯩꯒꯤ ꯏꯔꯩꯕꯥꯛ ꯀꯟꯒꯗꯕꯅꯤ, ꯑꯩꯒꯤ ꯏꯔꯩꯕꯥꯛ ꯉꯥꯛꯀꯗꯕꯅꯤ ꯍꯥꯏꯔꯒꯅ ꯑꯩꯈꯣꯏꯒꯤ ꯆꯤꯐ ꯃꯤꯅꯤꯁꯇꯔꯗꯒꯤ ꯍꯧꯔꯒ ꯃꯥꯏ ꯀꯥꯎꯟꯁꯤꯜ ꯑꯣꯐ ꯃꯤꯅꯤꯁꯇꯔ, MLAꯁꯤꯡ ꯃꯌꯥꯝ ꯄꯨꯝꯅꯃꯛꯅ ꯇꯧꯔꯒꯅ ꯑꯩꯈꯣꯏꯒꯤ ꯗꯤꯜꯂꯤꯗ ꯆꯠꯀꯗꯕꯅꯤ꯫ ꯑꯣꯅꯔꯦꯕꯜ ꯄ꯭ꯔꯥꯏꯝ ꯃꯤꯅꯤꯁꯇꯔ, ꯑꯩꯒꯤ ꯏꯃꯥꯅꯤ, ꯑꯩꯒꯤ ꯏꯄꯥꯅꯤꯀꯣ, ꯃꯣꯏꯗ ꯍꯥꯏꯒꯗꯕꯅꯦꯕ, ꯍꯥꯏꯕ ꯉꯝꯒꯗꯕꯅꯦꯕ꯫ ꯑꯗꯣ ꯍꯥꯏꯕ ꯉꯝꯗꯗꯅ ꯀꯔꯤꯒꯤꯅꯣꯕ ꯍꯧꯖꯤꯛꯐꯥꯎ ꯃꯣꯏꯅ ꯂꯩꯔꯤꯁꯦ? ꯍꯧꯖꯤꯛ ꯃꯣꯏꯅꯗꯤ MLAꯁꯨ ꯃꯥꯒꯤ ꯅꯨꯡꯉꯥꯏꯕ ꯐꯝꯕꯥꯜ ꯑꯩꯈꯣꯏꯒꯤꯁꯤ ꯀꯥꯏꯗꯅꯕ, ꯑꯗ ꯆꯤꯐ ꯃꯤꯅꯤꯁꯇꯔꯒꯤꯁꯨ ꯐꯝꯕꯥꯜ ꯀꯥꯏꯗꯅꯕ ꯑꯗꯨ ꯇꯧꯗꯅꯕ ꯑꯃꯔꯣꯝꯗ ꯑꯩꯈꯣꯏ ꯂꯩꯕꯒꯤ ꯑꯣꯏꯅ ꯎꯔꯦꯕ꯫ ꯑꯗꯣ ꯑꯣꯖꯥꯅ ꯇꯥꯛꯄꯤꯈ꯭ꯔꯦ, ꯃꯅꯤꯄꯨꯔꯗ ꯋꯥꯔꯤꯕ, ꯅꯨꯡꯉꯥꯏꯔꯤꯕ, ꯃꯤꯍꯥꯠ ꯊꯤꯅ ꯍꯥꯠꯂꯤꯕ, ꯑꯗꯩ ꯃꯤ ꯃꯥꯡꯈ꯭ꯔꯤꯕ, ꯊꯤꯕ ꯈꯪꯗ꯭ꯔꯤꯕ ꯃꯌꯥꯝ ꯄꯨꯝꯅꯃꯛ, ꯏꯃꯥ ꯏꯕꯦꯟ ꯃꯌꯥꯝ ꯄꯨꯝꯅꯃꯛꯁꯤꯅ ꯑꯩꯈꯣꯏꯒꯤ ꯂꯝꯕꯤꯗ ꯊꯣꯛꯇꯅ ꯀꯣ, ꯑꯗꯒꯤ ꯂꯥꯟ ꯉꯥꯛꯏꯕ ꯃꯆꯥꯁꯤꯡꯒꯤꯗꯃꯛꯇ ꯑꯩꯈꯣꯏꯒꯤ ꯁꯤꯗꯤ ꯆꯤꯟꯖꯥꯛ ꯄꯤꯗꯅ, ꯐꯤꯔꯣꯜ ꯄꯤꯗꯅ ꯂꯩꯔꯤꯕ ꯃꯌꯥꯝ ꯄꯨꯝꯅꯃꯛꯀꯤꯗ ꯁꯤ ꯑꯩꯈꯣꯏꯒꯤ ꯋꯥꯔꯤꯕꯁꯤꯗꯤ ꯑꯩ ꯑꯣꯖꯥ ꯍꯥꯏꯕꯤꯕꯗꯣ, ꯄꯥꯎꯕꯨꯔꯥꯗ ꯂꯩꯔꯕ ꯃꯣꯏꯒꯤ, ꯍꯥ, ꯃꯥꯏꯀꯩ ꯃꯔꯤꯅ ꯀꯣꯏꯁꯤꯜꯂꯕ, ꯑꯗꯩ ꯁꯦꯀ꯭ꯌꯨꯔꯤꯇꯤ ꯈꯨꯠꯂꯥꯏ ꯄꯥꯏꯕ ꯑꯐꯕ ꯉꯥꯛꯑꯕ, ꯃꯩ ꯏꯁꯤꯡ ꯋꯥꯠꯇ꯭ꯔꯕ, ꯍꯥ, ꯗꯥꯂꯞꯀꯤ ꯐꯃꯨꯡꯗ ꯑꯣꯟꯗꯅ, ꯅꯣꯠ ꯆꯕꯨꯟ ꯃꯔꯛꯇ ꯑꯣꯟꯕꯒꯤ ꯇꯥꯏꯞꯇ ꯂꯩꯗꯅ ꯂꯩ꯫ ꯃꯣꯏꯗꯤ ꯑꯋꯥꯕꯗ ꯌꯥꯎꯗꯦꯕ꯫ ꯃꯣꯏꯒꯤ ꯃꯆꯥ ꯃꯁꯨꯁꯤꯡ ꯑꯩꯈꯣꯏ ꯁꯤꯕ ꯌꯥꯎꯗꯦ, ꯑꯗꯒꯤ ꯃꯣꯏ ꯑꯃ ꯇꯧꯕ ꯌꯥꯎꯗꯦꯕ꯫ ꯑꯗꯨ ꯌꯥꯎꯗꯕꯗꯒꯤ ꯑꯩꯈꯣꯏ ꯑꯋꯥꯕꯁꯤ ꯎꯗꯕ꯭ꯔꯥ ꯍꯥꯏꯕ ꯑꯁꯤ ꯑꯩꯈꯣꯏꯅ ꯎꯔꯦꯕ꯫ ꯑꯗꯒꯤ ꯀꯔꯤꯒꯤꯅꯣ ꯌꯥꯝ ꯁꯥꯊꯤꯅ ꯑꯩꯈꯣꯏ ꯏꯟꯗꯤꯌꯥ ꯒꯚꯔꯟꯃꯦꯟꯅ ꯊꯦꯡꯅꯕꯤꯔꯅꯤ, ꯑꯩꯈꯣꯏꯒꯤ ꯃꯅꯤꯄꯨꯔ ꯊꯣꯛꯏꯕꯁꯤꯒꯤ ꯁꯤꯆꯨꯋꯦꯁꯟꯁꯦ ꯁꯤ ꯂꯣꯏ ꯈꯪꯉꯦ ꯈꯣꯠꯂꯦ ꯈꯣꯠꯂꯦ, ꯗꯦꯃꯣꯒ꯭ꯔꯥꯐꯤ ꯂꯣꯏ ꯈꯪꯉꯦ ꯍꯥꯏꯔꯦꯀꯣ, ꯊꯦꯡꯅꯩ ꯍꯥꯏꯔꯒ ꯀꯔꯤꯒꯤꯅꯣ? ꯂꯥꯟ ꯑꯃ ꯊꯣꯛꯑꯦ, ꯀꯨꯀꯤ ꯅꯥꯔꯀꯣ ꯇꯦꯔꯣꯔꯤꯁ ꯃꯌꯥꯝꯁꯤꯅ ꯑꯩꯈꯣꯏꯒꯤ ꯃꯊꯛꯇ ꯂꯥꯟ ꯍꯧꯔꯛꯑꯦ, ꯍꯥ, ꯅꯣꯡꯃꯩ ꯀꯥꯞꯁꯤꯜꯂꯦ, ꯑꯐꯕ ꯀꯣ ꯈꯨꯠꯂꯥꯏ ꯁꯣꯚꯤꯌꯦꯠ ꯋꯦꯄꯟ ꯃꯌꯥꯝ ꯄꯥꯏꯔꯛꯑꯦ, ꯍꯥ, ꯏꯟꯗꯤꯌꯥ ꯒꯚꯔꯟꯃꯦꯟꯠꯒꯤ, ꯏꯟꯗꯤꯌꯥꯒꯤ ꯂꯥꯟꯃꯤꯅ ꯄꯥꯏꯗꯕꯀꯣ, RPG ꯀꯌꯥ, ꯍꯥ, ꯂꯣꯏ ꯃꯈꯜ ꯃꯈꯜ ꯄꯥꯏꯔꯦ, ꯅꯣꯡꯃꯩ ꯃꯈꯜ ꯄꯥꯏꯔꯦ, ꯀꯅꯥꯅ ꯁꯄ꯭ꯂꯥꯏ ꯇꯧꯔꯤ? ꯏꯟꯗꯤꯌꯥꯒꯤ ꯁꯦꯀ꯭ꯌꯨꯔꯤꯇꯤꯗꯤ ꯀꯩꯗꯧ ꯂꯩꯒꯦ? ꯏꯟꯇꯦꯂꯤꯖꯦꯟꯁ ꯀꯩ ꯎꯗꯒꯦꯕ? ꯃꯅꯤꯄꯨꯔꯒꯤ ꯁꯦꯀ꯭ꯌꯨꯔꯤꯇꯤ ꯀꯥꯏ ꯈꯪꯗꯕꯅꯣꯕ? ꯃꯣꯏꯅ ꯉꯁꯤ ꯀꯥꯞꯄꯤꯕ ꯅꯣꯡꯃꯩ ꯃꯔꯨ ꯃꯌꯥꯝꯁꯦ ꯀꯥꯏꯗꯒꯤꯅꯣꯕ? ꯃꯣꯏꯕꯨ ꯀꯅꯥꯅ ꯀꯣꯜꯂꯒ ꯌꯣꯛꯏꯅꯣꯕ? ꯑꯗꯨꯅ ꯃꯣꯏꯅ ꯅꯣꯡꯃꯩ ꯀꯥꯞꯁꯤꯜꯂꯛꯄ ꯃꯇꯝ, ꯃꯣꯏ ꯂꯥꯟꯗꯥꯔꯛꯄ ꯃꯇꯝ ꯁꯤꯔꯝꯒꯗ ꯉꯁꯤꯃꯛꯇꯁꯨ 7 ꯇꯦꯂꯔꯁꯤꯅ ꯃꯐꯝ ꯑꯣꯖꯥ ꯇꯔꯨꯛ ꯇꯔꯦꯠꯇ ꯀꯥꯞꯄꯦꯕ꯫ ꯍꯧꯖꯤꯛꯁꯨ ꯀꯧꯇ꯭ꯔꯨꯛ ꯀꯗꯥꯡꯕꯝ ꯄꯥꯔꯠ 2ꯗ ꯀꯥꯞꯄꯛꯏꯕ, ꯄꯨꯡ 5 ꯃꯤꯅꯤꯠ 40ꯗꯒꯤ ꯀꯥꯞꯄꯛꯏꯕ꯫ ꯁꯤ ꯀꯥꯞꯄꯛꯄ ꯃꯇꯝꯁꯤꯗ ꯂꯥꯟꯁꯦ ꯊꯣꯛꯂꯛꯑꯦ, ꯑꯩꯈꯣꯏꯅ ꯂꯥꯟꯗꯥꯔꯛꯑꯦ, ꯁꯤ ꯇꯧꯔꯦ ꯍꯥꯏꯕ ꯃꯇꯝꯗ ꯀꯅꯥꯅ ꯉꯥꯛꯀꯗꯕꯅꯣ? ꯏꯟꯗꯤꯌꯥꯟ ꯁꯦꯀ꯭ꯌꯨꯔꯤꯇꯤ ꯐꯣꯔꯁ, ꯃꯅꯤꯄꯨꯔꯗ ꯂꯩꯔꯤꯕ ꯑꯩꯈꯣꯏ ꯁꯦꯀ꯭ꯌꯨꯔꯤꯇꯤ ꯐꯣꯔꯁꯁꯤꯗ ꯃꯣꯏ ꯉꯥꯛꯀꯗꯕ ꯅꯠꯇ꯭ꯔꯕ? ꯑꯗꯣ ꯃꯣꯏꯅ ꯉꯥꯛꯇ꯭ꯔꯦꯕ꯫ ꯑꯣꯖꯥ ꯀꯩꯅꯣ, ꯃꯣꯏꯅ ꯉꯥꯛꯄꯤꯗꯅ ꯀꯅꯥꯅ ꯉꯥꯛꯑꯦ? ꯈꯨꯟ ꯉꯥꯛꯄ ꯈꯨꯟꯖꯥ ꯚꯣꯂꯨꯟꯇꯤꯌꯥꯔꯁꯤꯡꯅ ꯊꯣꯛꯂꯛꯑꯦ꯫ ꯃꯣꯏꯗꯤ ꯅꯣꯡꯃꯩꯁꯨ ꯗꯕꯜ ꯕꯦꯔꯦꯜꯅꯤ ꯀꯣ, ꯁꯤꯡꯒꯜ ꯕꯦꯔꯦꯜꯅꯤ, ꯍꯥꯟꯅ ꯇ꯭ꯔꯦꯅꯤꯡ ꯇꯧꯔꯨꯕ ꯅꯠꯇꯦ, ꯒꯧꯔ ꯋꯥꯔꯐꯤꯌꯥꯔ ꯇꯧꯔꯨꯕ ꯅꯠꯇꯦ꯫ ꯃꯣꯏꯒꯤ ꯊꯃꯣꯏꯗꯗꯤ, ꯃꯣꯏ ꯁꯣꯜꯗꯗꯤ ꯏꯔꯩꯕꯥꯛꯁꯦ ꯑꯩꯈꯣꯏꯅ ꯉꯥꯛꯀꯅꯤ ꯍꯥꯏꯕꯒꯤ ꯑꯗꯨꯗ ꯆꯣꯡꯊꯣꯛꯆꯔꯛꯄꯅꯦꯕ꯫ ꯂꯥꯟ ꯆꯪꯕꯗ ꯀꯔꯤ ꯆꯪꯉꯤ? ꯆꯥꯅ ꯊꯛꯅꯕ ꯆꯪꯉꯤ ꯀꯣ, ꯇꯦꯛꯅꯣꯂꯣꯖꯤ ꯃꯥꯏ ꯀꯥꯞꯅꯕ ꯇꯧꯕꯗ ꯂꯣꯏ ꯆꯪꯉꯤꯀꯣ꯫ ꯑꯗꯨ ꯄꯨꯝꯅꯃꯛꯁꯦ ꯁꯔꯀꯥꯔꯅ ꯕꯤꯌꯥ ꯇꯧꯕ꯭ꯔꯅꯦ? ꯁꯔꯀꯥꯔꯅ ꯄꯨꯊꯣꯛꯄꯤꯕ꯭ꯔꯕ? ꯑꯗꯨ ꯃꯇꯨꯡꯗꯒꯤ ꯃꯣꯏꯅ ꯈꯥꯡꯕ ꯉꯝꯗ ꯀꯩꯗꯧꯔꯛꯑꯦ? ꯑꯔꯥꯝꯕꯥꯏ ꯇꯦꯡꯒꯣꯜ ꯑꯅ ꯊꯣꯛꯂꯛꯑꯦꯕ꯫ ꯑꯔꯥꯝꯕꯥꯏ ꯇꯦꯡꯒꯣꯜ ꯁꯤ ꯏꯆꯥꯁꯤꯡ ꯃꯌꯥꯝ ꯊꯣꯛꯂꯛꯑꯦ, ꯌꯨꯅꯤꯠ 1, 2, 3 ꯁꯦꯝꯈ꯭ꯔꯦꯕ꯫ ꯑꯔꯥꯝꯕꯥꯏ ꯇꯦꯡꯒꯣꯜꯁꯦ, ꯑꯔꯥꯝꯕꯥꯏ ꯇꯦꯡꯒꯣꯜ ꯊꯣꯛꯂꯛꯑꯦ꯫ ꯑꯗꯒꯤ ꯑꯔꯥꯝꯕꯥꯏ ꯇꯦꯡꯒꯣꯜ ꯑꯩꯈꯣꯏ ꯏꯔꯩꯕꯥꯛ ꯉꯥꯛꯆꯔꯒꯅꯤ ꯑꯩꯈꯣꯏꯅ ꯍꯥꯏꯔꯒ ꯃꯣꯏ ꯍꯧꯖꯤꯛ ꯃꯔꯩꯕꯥꯛ ꯉꯥꯛꯄ ꯍꯧꯔꯛꯑꯦꯕ꯫ ꯃꯁꯤ ꯀꯅꯥꯒꯤ ꯃꯃꯥꯡꯗꯅꯣ? ꯏꯟꯗꯤꯌꯥ ꯒꯚꯔꯟꯃꯦꯟꯠꯒꯤ ꯃꯃꯥꯡꯗꯅꯦꯕ꯫ ꯄ꯭ꯔꯤꯊꯤꯕꯤꯗ ꯑꯩ ꯗꯤꯐꯦꯟꯁꯇ ꯃꯔꯤ ꯁꯨꯕꯗ ꯂꯩꯔꯤꯕꯁꯤ ꯏꯟꯗꯤꯌꯥ ꯒꯚꯔꯟꯃꯦꯟꯠꯒꯤ ꯃꯃꯥꯡꯗꯅꯦ ꯃꯣꯏꯅ ꯃꯅꯤꯄꯨꯔ ꯉꯥꯛꯂꯦ, ꯃꯥ ꯕꯪꯒꯥꯜ ꯉꯥꯛꯂꯤꯁꯦ꯫ ꯃꯩꯇꯩ ꯂꯩꯄꯨꯟ ꯊꯣꯛꯂꯛꯑꯦ, ꯈꯨꯟ ꯉꯥꯛꯄ ꯃꯌꯥꯝ ꯊꯣꯛꯂꯛꯑꯦ꯫ ꯏꯃꯥ ꯃꯌꯥꯝꯅ ꯃꯣꯏ ꯆꯥꯒꯗꯕ ꯃꯆꯤꯟꯖꯥꯛ ꯃꯌꯥꯝ, ꯆꯤꯟꯖꯥꯛꯀꯤ ꯐꯤ ꯂꯧꯊꯣꯛꯑꯒ ꯄꯤꯔꯦ꯫ ꯂꯝꯕꯤꯗ ꯂꯣꯏꯅ ꯂꯝꯕꯤ ꯊꯣꯛꯇ꯭ꯔ ꯃꯥꯅꯤ ꯏꯆꯜ ꯍꯥꯏꯅ ꯏꯒꯤ ꯂꯃꯟ ꯏꯅ ꯁꯤꯡꯒꯅꯤ, ꯍꯥ? ꯏꯃꯥ ꯂꯩꯕꯥꯛ ꯀꯟꯒꯅꯤ ꯍꯥꯏꯕꯒꯤ ꯈꯣꯜꯂꯥꯎꯁꯨ ꯂꯥꯎꯔꯒ ꯂꯥꯎꯔꯛꯑꯦ꯫ ꯀꯗꯥꯏꯒꯤ ꯃꯃꯥꯡꯗ? ꯏꯟꯗꯤꯌꯥ ꯒꯚꯔꯟꯃꯦꯟꯠꯒꯤ ꯃꯃꯥꯡꯗ, ꯉꯥꯏ ꯃꯃꯥꯡꯗ, ꯃꯅꯤꯄꯨꯔ ꯒꯚꯔꯟꯃꯦꯟꯠꯒꯤ ꯃꯃꯥꯡꯗ꯫ ꯑꯗꯨ ꯃꯣꯏꯅ ꯈꯥꯝꯕ ꯌꯥꯕ꯭ꯔꯣ? ꯏꯆꯥ ꯏꯆꯥ ꯅꯣꯏ ꯇꯨꯡꯒꯤ ꯐ꯭ꯌꯨꯆꯔꯒꯤ ꯖꯦꯅꯦꯔꯦꯁꯟꯒꯤ ꯌꯨꯝꯕꯤ ꯑꯣꯏꯒꯗꯕꯅꯤ꯫ ꯅꯣꯏ ꯂꯥꯏꯔꯤꯛ ꯇꯧꯗ꯭ꯔ ꯅꯣꯏ ꯄꯥꯝꯕ ꯇ꯭ꯔꯦꯠ ꯃꯌꯥꯝꯗꯣ ꯇꯧꯗꯨꯅ ꯂꯩꯒꯗꯕꯅꯤ꯫ ꯅꯣꯏꯅ ꯂꯥꯟ ꯉꯥꯛꯀꯗꯕ ꯅꯠꯇꯦꯅꯦ꯫ ꯑꯩꯈꯣꯏꯒꯤ ꯂꯥꯟꯃꯤ ꯂꯩꯔꯤꯅꯦ, ꯑꯩꯈꯣꯏ ꯂꯥꯟꯃꯤ ꯁꯔꯨꯛ ꯂꯩ, ꯑꯩꯈꯣꯏꯅ ꯇꯧꯒꯅꯤꯅꯦ꯫ ꯃꯆꯥ ꯃꯌꯥꯝꯁꯤ ꯃꯣꯏꯅ ꯊꯦꯝꯕ꯭ꯔꯕ? ꯑꯗꯣ ꯑꯉꯥꯡꯁꯤꯡꯁꯤꯒꯤ ꯇꯨꯡꯒꯤ ꯐ꯭ꯌꯨꯆꯔꯗꯤ ꯀꯩꯗꯧ ꯑꯣꯏꯔꯛꯀꯅꯤ? ꯍꯧꯖꯤꯛ ꯏꯟꯗꯤꯌꯥ ꯒꯣꯔꯃꯦꯟꯅ ꯃꯣꯏꯁꯦ ꯑꯥꯎꯠ ꯑꯣꯏꯅ ꯇꯧꯊꯣꯔꯛꯑꯗꯤ, ꯉꯁꯤꯁꯨ ꯈꯕꯔꯗ ꯍꯥꯞꯄꯤꯗꯣ, ꯀꯩꯅꯣꯒꯤ ꯑꯩꯈꯣꯏ ꯈꯕꯔꯗ ꯌꯥꯎꯔꯤꯗꯣ, NIAꯗ ꯑꯩꯈꯣꯏꯒꯤ ꯀꯩꯅꯣꯒꯤ ATꯒꯤ ꯃꯊꯛꯇ ꯂꯧꯈꯠꯀꯅꯦꯅ ꯁꯤ ꯍꯧꯔꯛꯑꯕꯅꯦꯕ꯫ ꯁꯤ ꯑꯩꯈꯣꯏꯒꯤ ꯇꯨꯡꯒꯤ ꯐ꯭ꯌꯨꯆꯔ ꯃꯅꯤ ꯃꯇꯨꯝ ꯑꯣꯏꯔꯕ ꯁꯥꯟꯅ ꯑꯣꯏꯔꯤꯕ ꯀꯅꯥꯅꯣ ꯁꯤꯡꯒ ꯃꯣꯏ ꯉꯥꯛꯄꯤꯗꯧꯔꯤꯅꯣꯕ? ꯑꯗꯨ ꯃꯣꯏꯅ ꯀꯣꯏꯊꯥ ꯊꯥꯗꯣꯛꯇꯨꯅ ꯊꯝꯃꯦ꯫ ꯑꯉꯥꯡ ꯃꯌꯥꯝꯁꯤꯒꯤ ꯁꯣꯛꯄ ꯌꯥꯔꯣꯏꯕ꯫ ꯑꯗꯨ ꯃꯣꯏꯅ ꯃꯔꯩꯕꯥꯛ ꯃꯅꯤꯄꯨꯔꯁꯤ ꯉꯥꯛꯄ ꯉꯝꯗꯕꯗꯒꯤ ꯃꯣꯏ ꯃꯁꯦꯟ ꯃꯥꯟꯅꯗꯕꯗꯤ ꯀꯩꯗꯧꯔꯛꯑꯦ? ꯑꯔꯥꯃꯥꯏꯇꯦꯡ ꯑꯣꯏꯅ ꯁꯦꯡꯉꯕ ꯑꯩꯈꯣꯏꯒꯤ ꯂꯥꯏꯐꯝꯂꯦꯟ ꯀꯪꯂꯥ ꯎꯇ꯭ꯔꯥ ꯃꯃꯥꯡꯗ ꯄꯨꯔꯛꯑꯦ ꯃꯣꯏ ꯃꯌꯥꯝꯅ ꯆꯠꯂꯒ ꯍꯥꯏꯖꯔꯒ ꯂꯥꯛꯄꯤꯌꯨ ꯍꯥꯏꯅ꯫ ꯃꯤꯊꯨꯡ ꯃꯤꯇꯃꯥꯟ ꯑꯣꯏꯔꯔꯣꯏ꯫ ꯍꯥ? ꯑꯩꯈꯣꯏ ꯂꯩꯕꯥꯛ ꯉꯥꯛꯀꯅꯤ꯫ ꯑꯩꯈꯣꯏꯅ ꯄꯤꯔꯤꯕ ꯄꯣꯏꯟ ꯇꯔꯨꯛ ꯇꯔꯦꯠꯁꯦ ꯊꯕꯛ ꯑꯣꯏꯅ ꯄꯥꯡꯊꯣꯛꯀꯅꯤ ꯍꯥꯏꯕꯁꯦ ꯋꯥꯁꯛ ꯑꯣꯏꯅ ꯃꯣꯏꯅ ꯋꯥꯁꯛꯑꯦꯕ꯫ ꯌꯦꯡꯉꯨꯅꯦ ꯁꯦ꯫ ꯑꯁꯤ ꯑꯔꯥꯃꯥꯏꯇꯦꯡ ꯑꯣꯏꯅ ꯃꯣꯏꯅ ꯋꯥꯁꯛ ꯂꯧꯗ꯭ꯔꯤꯉꯩ ꯀꯪꯂꯥ ꯎꯇ꯭ꯔꯥ ꯃꯃꯥꯡꯗ ꯆꯪꯉꯤ ꯃꯃꯥꯡꯒꯤ ꯃꯣꯏꯅ, ꯍꯥ? ꯑꯈꯟꯅꯕ ꯑꯦꯁꯦꯝꯕ꯭ꯂꯤ ꯁꯦꯁꯟ ꯑꯃ ꯀꯧꯗꯅ, ꯍꯥ? ꯋꯥꯔꯦꯞ ꯃꯌꯥꯝꯗꯣ ꯂꯣꯏꯅ ꯂꯧꯔ ꯈꯣꯠꯂꯀꯥꯟꯗ ꯁꯦꯟꯇꯔ ꯊꯥꯔꯣꯅꯦ ꯑꯥꯗ꯫ ꯄꯥꯔꯂꯥꯃꯦꯟ, ꯁꯤ ꯑꯣꯏꯔꯕ ꯃꯇꯝꯗꯒꯤꯗꯤ ꯑꯩꯈꯣꯏꯒꯤ ꯂꯩꯉꯥꯛ ꯂꯩ, ꯁꯥꯁꯟ ꯂꯩ, ꯂꯩꯉꯥꯛꯂꯣꯏꯁꯤꯡꯁꯤꯅ ꯑꯩꯈꯣꯏ ꯃꯔꯩꯕꯥꯛ ꯃꯅꯤꯄꯨꯔ ꯅꯤꯡꯉꯤ, ꯃꯤꯌꯥꯝ ꯅꯨꯡꯁꯤ ꯎꯠꯀꯗꯕ ꯅꯠꯇꯕ꯭ꯔꯥꯕ? ꯃꯣꯏꯕꯨ ꯀꯅꯥꯅ ꯑꯥꯗ ꯆꯥꯄꯤ ꯊꯥꯔ ꯁꯥꯟꯅꯔꯤꯅꯣꯕ? ꯃꯣꯏꯕꯨ ꯇꯦꯂꯪꯒꯥ ꯄꯨꯛꯂꯤ ꯄꯥꯏꯔ ꯈꯞꯄꯤꯁꯦ ꯀꯅꯥꯅ ꯈꯞꯄꯤꯅꯣꯕ? ꯑꯗ ꯑꯩꯈꯣꯏ ꯅꯨꯡꯉꯥꯏꯇ꯭ꯔꯦꯕ꯫ ꯑꯩꯈꯣꯏ ꯌꯥꯝ ꯁꯥꯊꯤꯅ ꯑꯩꯈꯣꯏ ꯃꯣꯏ ꯂꯣ ꯃꯦꯀꯔꯅꯦꯕ꯫ ꯑꯗꯨ ꯃꯣꯏ ꯃꯔꯛꯇ BJPꯗ ꯂꯩꯔꯤꯕ ꯃꯣꯏ ꯃꯌꯥꯝ ꯄꯨꯝꯅꯃꯛꯁꯦ ꯄꯨꯟꯁꯤꯟꯕꯁꯨ ꯉꯝꯗꯦ꯫ ꯑꯃꯒ ꯑꯔꯥꯝꯕꯥꯏꯅ ꯀꯧꯕ ꯂꯥꯛꯄꯤꯌꯨ, ꯀꯧꯕꯗꯁꯨ ꯌꯦꯡꯉꯨꯅ ꯂꯩꯕꯥꯛ ꯁꯔꯥ ꯁꯝ ꯅꯠꯇ꯭ꯔꯣ? ꯗꯤꯜꯂꯤꯗ ꯂꯩꯔꯤ, ꯑꯅꯥꯕ ꯌꯦꯡꯉꯤ, ꯍꯥ? ꯑꯗꯨ ꯇꯧꯔꯤ, ꯑꯗꯨ ꯇꯧꯔꯤ꯫ ꯑꯗꯨꯗꯤ ꯁꯣꯁꯤꯌꯦꯜ ꯃꯦꯗꯤꯌꯥꯗ ꯍꯌꯦꯡꯅꯤꯀꯣ ꯎꯅꯈꯤꯕ, ꯋꯥꯅ ꯉꯥꯏꯔꯦꯒ ꯍꯥꯏꯔꯤꯗꯣ꯫ ꯍꯥꯏꯔꯛꯏꯅꯦꯕ, ꯍꯌꯦꯡꯅꯤꯀꯣ ꯋꯥꯁꯛ ꯂꯧꯗꯣꯏꯁꯦ, ꯑꯗꯨꯐꯥꯎ ꯃꯤ ꯊꯥꯗꯛꯇ ꯍꯥꯏꯔꯛꯏꯕꯅꯦꯕꯀꯣ꯫ ꯑꯗꯣ ꯃꯁꯥꯅ ꯁꯤ ꯃꯤꯅ ꯍꯥꯏꯅꯕ ꯁꯥꯖꯩ ꯄꯥꯏꯔ ꯑꯣꯏꯒꯗ꯭ꯔꯕ? ꯂꯩꯉꯥꯛ ꯁꯥꯁꯟ ꯇꯧꯕ ꯍꯥꯏꯕꯁꯤ ꯃꯥꯒꯤ ꯗ꯭ꯌꯨꯇꯤ ꯃꯥꯏ ꯄꯥꯡꯊꯣꯛꯀꯗꯕꯅꯤ꯫ ꯃꯥꯅ ꯂꯩꯉꯥꯛ ꯁꯥꯁꯟ ꯇꯧꯒꯗꯕꯅꯤ꯫ ꯍ꯭ꯌꯨ ꯑꯦꯟ ꯀ꯭ꯔꯥꯏ ꯊꯣꯛꯀꯗꯧꯕꯅꯤ꯫ ꯅꯦꯆꯔꯦꯜ ꯀꯦꯂꯥꯃꯤꯇꯤꯅ ꯅꯨꯡꯁꯤꯠ ꯁꯤꯠꯇꯅ, ꯏꯆꯥꯎ ꯂꯥꯛꯇꯅꯀꯣ, ꯖꯨꯍꯥꯔ ꯍꯥꯗꯅ, ꯑꯋꯥ ꯑꯅꯥ ꯅꯪꯕꯗꯨꯅ ꯑꯃ ꯑꯣꯏꯔꯦꯀꯣ꯫ ꯑꯗꯨꯒ ꯂꯩꯉꯥꯛ ꯑꯃ ꯏꯆꯥꯎ ꯆꯥꯎꯅ, ꯑꯗꯨꯁꯨ ꯀꯔꯤ ꯄꯣꯄꯨꯂꯔ ꯒꯚꯔꯟꯃꯦꯟ ꯑꯃ ꯂꯩꯅ, ꯑꯗꯨꯁꯨ ꯃꯣꯏꯅ ꯍꯥꯏꯔꯤ ꯗꯕꯜ ꯏꯟꯖꯤꯟ ꯍꯥꯏ꯫ ꯃꯅꯤꯄꯨꯔꯁꯤꯅ ꯏꯟꯖꯤꯟ ꯃꯆꯥ, ꯏꯟꯖꯤꯟ ꯑꯆꯧꯕ ꯂꯩꯔꯦ꯫ ꯑꯗꯣ ꯃꯅꯤꯄꯨꯔꯒꯤ ꯏꯟꯖꯤꯟ ꯃꯆꯥꯁꯤꯗꯤ ꯑꯩꯈꯣꯏꯒꯤ ꯕ꯭ꯂꯦꯛꯀꯤ ꯊꯥꯎ ꯍꯥꯜꯂ ꯃꯥꯜꯂꯦꯅꯦ꯫ ꯃꯣꯕꯤꯂꯦꯟꯒꯁꯨ ꯁꯨꯡꯁꯤꯟ ꯁꯤꯟꯗ꯭ꯔꯕ ꯏꯟꯖꯤꯟ ꯑꯣꯏꯔ ꯃꯥꯜꯂꯦꯕ꯫ ꯕ꯭ꯂꯦꯛꯀ ꯊꯥꯎ ꯍꯥꯟꯕ, ꯑꯗꯒꯤ ꯃꯣꯕꯤꯂꯦꯟ ꯁꯤꯟꯅꯔꯕ ꯑꯩꯈꯣꯏꯒꯤ ꯏꯟꯖꯤꯟ ꯑꯣꯏꯕꯒꯤ ꯐꯤꯕꯝꯗ ꯂꯩꯔꯦꯕ꯫ ꯃꯣꯏ ꯑꯃꯠꯇ ꯃꯥꯟꯅꯗꯦ, ꯃꯣꯏ ꯑꯃꯠꯇ ꯃꯥꯟꯅꯗꯦ, ꯃꯣꯏ ꯑꯃꯠꯇ ꯍꯦꯛ ꯃꯥꯟꯅꯗꯦ꯫ ꯃꯣꯏ ꯃꯥꯟꯅꯔꯒ ꯏꯔꯩꯕꯥꯛ ꯈꯥꯝꯕꯤ ꯐꯥꯎꯔꯦ, ꯈꯥꯝꯕꯤ ꯃꯩꯀꯠꯂꯁꯤꯀꯣ, ꯏꯗꯨ ꯅꯤꯡꯊꯧ ꯌꯥꯎꯔꯤꯕ꯭ꯔꯥ ꯍꯥꯏꯕꯗꯣ ꯑꯗꯨꯃꯥꯏꯅ ꯈꯥꯝꯕꯤ ꯃꯩꯀꯟꯕꯗꯣ ꯇꯧꯕꯤꯌꯣꯕ꯫ ꯑꯗꯨꯅ ꯑꯣꯖꯥ ꯌꯥꯏꯐꯕ, ꯑꯗ ꯑꯣꯖꯥ ꯗꯤꯂꯤꯞ, ꯑꯩꯅ ꯍꯥꯏꯖꯕꯗꯤꯀꯣ, ꯍꯧꯖꯤꯛꯀꯤ ꯑꯣꯏꯔꯤꯕ ꯐꯤꯕꯝꯁꯤꯗ ꯑꯩꯈꯣꯏ ꯁꯦꯟꯇꯔꯅ ꯌꯥꯝ ꯊꯦꯡꯈ꯭ꯔꯦ, ꯌꯥꯝ ꯊꯦꯡꯈ꯭ꯔꯦ꯫ ꯌꯥꯝ ꯊꯦꯡꯉꯀꯥꯟꯗ ꯉꯥꯏꯍꯥꯛ ꯆꯠꯂꯀꯥꯟꯗ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯍꯔꯥꯎꯗꯅꯀꯣ, ꯃꯥꯅ ꯑꯩꯈꯣꯏ ꯐꯪꯁꯟ ꯗꯥꯏꯔꯦꯛꯀ ꯔꯤꯂꯤꯁ ꯇꯧꯕ ꯄꯕ꯭ꯂꯤꯛ ꯗꯣꯃꯦꯟꯗꯀꯣ, ꯁꯤ ꯍꯧꯖꯤꯛꯇꯤ ꯑꯩꯈꯣꯏꯒꯤ ꯃꯅꯤꯄꯨꯔꯗ ꯊꯣꯛꯏꯕ ꯃꯌꯥꯝ ꯄꯨꯝꯅꯃꯛꯁꯦ ꯏꯟꯇꯔꯅꯦꯜ ꯁꯦꯀꯨꯔꯤꯇꯤꯀꯣ, ꯁꯤꯗꯤ ꯗꯦꯃꯣꯒ꯭ꯔꯥꯐꯤꯛꯀꯤꯀꯣ, ꯁꯤꯗꯤꯅꯦ ꯍꯥꯏꯕ ꯂꯣꯏꯅ ꯈꯪꯉꯦ꯫ ꯑꯗꯣ ꯁꯦꯟꯇꯔꯅ ꯃꯊꯪ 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 ꯑꯩꯈꯣꯏ ꯇꯧꯊꯔꯅꯤ ꯀꯥꯏꯅ ꯍꯥꯏ꯫ ꯃꯥꯅ ꯌꯥꯝꯅ ꯀꯟꯐꯤꯗꯦꯟꯁ ꯑꯃ ꯂꯩꯕꯤꯗꯣ, ꯀꯌꯥꯝ ꯌꯥꯝꯅ ꯉꯁꯤꯐꯥꯎ ꯇꯧꯕꯤꯔꯒꯦ ꯍꯥꯏꯕꯁꯤ? ꯁꯤꯒꯤ ꯋꯥꯁꯤꯗ ꯂꯩꯕ ꯍꯧꯖꯤꯛꯀꯤ ꯁꯨꯃꯥꯏꯅ ꯆꯍꯤ 7 ꯈꯨꯟꯇꯥꯛꯄꯒꯤ ꯃꯇꯨꯡꯗꯒꯤꯗꯤ ꯑꯩꯈꯣꯏ ꯆꯍꯤ 50 ꯑꯃ ꯀꯔꯤ ꯑꯃ ꯑꯩꯈꯣꯏꯁꯤ ꯁꯣꯠꯊꯗꯅ ꯂꯩꯕꯗꯒꯤ ꯑꯩꯈꯣꯏꯁꯤ ꯍꯧꯒꯠꯂꯛꯄ ꯍꯧꯖꯤꯛ ꯉꯥꯏꯔꯤꯀꯣ꯫ ꯑꯗꯨꯅ ꯍꯧꯖꯤꯛ ꯑꯃꯨꯛ ꯅꯝꯊꯔꯛꯑꯦ꯫ ꯑꯗꯨꯅ ꯍꯧꯖꯤꯛ ꯑꯩꯈꯣꯏ ꯑꯁꯤꯗꯒꯤ ꯇꯨꯊꯒꯦꯔꯥ ꯅꯝꯊꯒꯦ ꯇꯥꯔꯒꯗꯤ ꯆꯍꯤ 50ꯗꯤ ꯑꯩꯈꯣꯏ ꯍꯧꯒꯠꯄ ꯉꯝꯃꯔꯣꯏ꯫ ꯑꯩꯈꯣꯏ ꯍꯧꯒꯠꯄ ꯉꯝꯃꯔꯣꯏ꯫ ꯑꯩꯈꯣꯏ ꯍꯧꯒꯠꯄ, ꯑꯩꯈꯣꯏ ꯇꯨꯡꯒꯤ ꯐ꯭ꯌꯨꯆꯔ ꯑꯩꯈꯣꯏ ꯍꯧꯒꯠꯄ ꯉꯝꯃꯔꯣꯏꯕ꯫ ꯁꯤꯗꯤ ꯑꯩꯈꯣꯏꯒꯤ ꯌꯥꯝꯅ, ꯑꯗꯣ ꯍꯧꯖꯤꯛꯀꯤ ꯉꯁꯤꯒꯤ ꯃꯤꯔꯣꯟꯗ ꯂꯩꯕꯤꯔꯤꯕ ꯍꯧꯖꯤꯛꯀꯤ ꯂꯩꯉꯥꯛꯂꯣꯟ ꯃꯌꯥꯝꯁꯤꯅ ꯑꯃꯨꯛꯇꯪꯗꯤ ꯎꯕꯤꯌꯨ꯫ ꯑꯃꯨꯛꯇꯪ ꯗꯕꯜ ꯏꯟꯖꯤꯟ, ꯗꯕꯜ ꯏꯟꯖꯤꯟ ꯍꯥꯏ꯫ ꯋꯥ ꯉꯥꯡꯕꯗꯗꯤ ꯃꯣꯏ ꯌꯥꯝ ꯄ꯭ꯔꯥꯎꯗ ꯑꯗꯒꯤ ꯌꯥꯝ ꯍꯥꯏꯔꯦ꯫ BJPꯅ ꯂꯩꯔꯤꯉꯩꯗ ꯂꯩꯉꯥꯛꯀꯤ ꯅꯨꯡꯉꯥꯏꯍꯧꯔꯣ, ꯅꯔꯦꯟꯗ꯭ꯔ ꯃꯣꯗꯤ ꯂꯩꯔꯤꯉꯩꯗ ꯅꯨꯡꯉꯥꯏꯍꯧꯔꯣ꯫ ꯍꯥ? ꯃꯅꯤꯄꯨꯔ ꯀꯟꯒꯗꯕꯅꯤ, ꯀꯅꯥꯅꯁꯨ ꯀꯜꯂꯣꯏ, ꯄꯣꯂꯤꯇꯤꯀꯦꯜ ꯄꯥꯔꯇꯤ ꯀꯜꯂꯣꯏ, BJPꯗꯅ ꯀꯟꯒꯗꯕꯅꯤ꯫ ꯍꯟꯗꯛꯀꯤ ꯂꯥꯛꯏꯕ ꯄꯥꯔꯂꯥꯃꯦꯟꯒꯤ ꯑꯣꯏꯔꯣ, ꯍꯟꯗꯛꯀꯤ ꯂꯣꯛ ꯁꯚꯥꯒꯤ ꯏꯂꯦꯛꯁꯟꯁꯦ, ꯁꯤꯗꯁꯨ ꯑꯩꯈꯣꯏ ꯚꯣꯠ ꯑꯩꯈꯣꯏꯒꯤ MP ꯑꯅꯤ ꯄꯤꯕꯤꯒꯗꯕꯅꯤ꯫ ꯍꯥ? BJPꯅ ꯀꯟꯒꯅꯤ, ꯍꯧꯖꯤꯛ ꯀꯟꯕꯤꯔꯤꯕ꯭ꯔꯕ? ꯑꯩꯗꯤ ꯉꯝꯗ꯭ꯔꯦ꯫ ꯑꯩꯈꯣꯏꯒꯤ ꯈꯕꯔ, ꯑꯩꯈꯣꯏꯒꯤ ꯃꯦꯗꯤꯌꯥ ꯇꯧꯕ ꯍꯥꯏꯁꯦ ꯃꯥꯒꯤꯗꯤ ꯀꯣꯔꯠ ꯈꯥꯗꯦꯀꯣ, ꯆꯪꯕ ꯕꯟ ꯂꯩꯇꯦ, ꯑꯃ ꯂꯩꯇꯦ ꯍꯥꯏꯅ꯫ ꯑꯩꯈꯣꯏꯁꯨ ꯁꯤꯕ ꯍꯤꯡꯕ ꯀꯤꯕꯅꯤꯅ ꯁꯦꯛꯃꯥꯏ ꯂꯥꯟꯕ ꯉꯝꯗ꯭ꯔꯦꯅꯦ꯫ ꯁꯦꯛꯃꯥꯏ ꯂꯥꯟꯕ ꯉꯝꯗ꯭ꯔꯦꯕ, ꯑꯩꯈꯣꯏ ꯉꯝꯗ꯭ꯔꯦꯕ꯫ ꯁꯤꯗꯒꯤ ꯑꯩꯈꯣꯏꯒꯤ ꯄꯂꯦꯟ ꯂꯥꯟꯕ ꯉꯝꯗ꯭ꯔꯦꯅꯦ, ꯁꯤꯗ ꯀꯣꯂꯦꯟ ꯂꯥꯟꯕ ꯉꯝꯗ꯭ꯔꯦꯅꯦ, ꯃꯣꯏꯔꯥꯡ ꯂꯥꯟꯕ ꯉꯝꯗ꯭ꯔꯦꯅꯦ꯫ ꯑꯩꯈꯣꯏꯗꯤ ꯂꯥꯏꯔꯅ ꯑꯣꯅꯔꯦꯕꯜ ꯆꯤꯐ ꯃꯤꯅꯤꯁꯇꯔ ꯃꯤꯒꯤ ꯒꯟ ꯄ꯭ꯔꯨꯐꯀ ꯇꯧꯔꯒ, ꯑꯗꯒꯤ ꯀꯦꯁꯄꯔꯒ ꯌꯥꯎꯔꯀꯥꯟꯗ ꯍꯦꯛꯇ ꯋꯥꯔ ꯆꯠꯇꯧꯅ ꯃꯥꯒꯤ ꯍꯦꯛꯇ ꯃꯥ ꯆꯠꯀꯅꯤ, ꯃꯥ ꯂꯥꯛꯀꯅꯤ ꯍꯥꯏꯕꯗ ꯀꯤꯂꯣꯃꯤꯇꯔ 10 ꯆꯠꯂꯨ 10ꯗꯨ ꯂꯦꯟꯈ꯭ꯔꯕꯅꯤ꯫ ꯍꯥ? ꯑꯗꯨꯃꯥꯏꯅ ꯃꯥꯕꯨ ꯉꯥꯛ ꯁꯦꯗꯅ ꯃꯥꯒꯤ ꯄ꯭ꯔꯣꯇꯦꯛꯇꯔ, ꯁꯦꯚꯤꯌꯥꯔ ꯀꯣ ꯃꯌꯥꯝ ꯂꯩꯕ ꯃꯥ ꯐꯥꯎꯗ ꯃꯤꯒꯤ ꯃꯩ ꯆꯥꯛꯏꯕ ꯎꯈ꯭ꯔꯨꯜꯗ, ꯑꯗꯒꯤ ꯑꯩꯈꯣꯏꯒꯤ ꯀꯩꯅꯣꯗ, ꯑꯩꯈꯣꯏꯒꯤ ꯆꯨꯔꯆꯥꯟꯄꯨꯔꯗ ꯑꯩ ꯂꯥꯛꯑꯦ, ꯑꯩ ꯂꯩꯔꯤ꯫ ꯃꯅꯤꯄꯨꯔꯒꯤ ꯆꯤꯐ ꯃꯤꯅꯤꯁꯇꯔ ꯍꯥꯏꯕꯁꯦ ꯃꯩꯇꯩꯒꯤꯗꯤ ꯅꯠꯇꯦ, ꯑꯩꯈꯣꯏ ꯃꯌꯥꯝꯒꯤꯗꯃꯛꯇꯅꯤ꯫ ꯁꯤꯗꯁꯨ ꯔꯨꯜꯁ ꯑꯣꯐ ꯂꯣ ꯆꯠꯂꯒ ꯑꯩꯈꯣꯏ ꯑꯃꯠꯇꯒꯤ ꯏꯃꯥ ꯃꯆꯥꯅꯤ, ꯂꯥꯟ ꯈꯥꯝꯕ ꯆꯪꯕ ꯉꯝꯕ꯭ꯔꯣ? ꯉꯝꯗꯦ꯫ ꯂꯥꯟ ꯊꯥꯡꯕ ꯆꯪꯕ ꯉꯝꯗꯦ꯫ ꯑꯗꯨ ꯂꯥꯏꯔꯗꯅ ꯃꯣꯔꯦ ꯍꯥꯏꯔꯤꯕ ꯃꯤꯒꯤ ꯂꯂꯣꯟ ꯏꯇꯤꯛꯀꯤ ꯍꯕ ꯑꯣꯏꯔꯤꯕ ꯑꯆꯧꯕ ꯁꯅꯥꯒꯤ ꯃꯔꯨꯝ ꯀꯣꯛꯄ ꯌꯦꯔꯨꯝ ꯑꯣꯏꯅ ꯂꯩꯔꯤꯕꯅꯤ꯫ ꯍꯥ? ꯇ꯭ꯔꯥꯟ ꯑꯦꯁꯤꯌꯥ ꯍꯥꯏꯋꯦ ꯑꯦꯛꯁꯦꯁ ꯄꯣꯂꯤꯁꯤ ꯐꯥꯎ ꯁꯦꯝꯃꯛꯏꯕꯅꯤ ꯅꯔꯦꯟꯗ꯭ꯔ ꯃꯣꯗꯤꯅ꯫ ꯃꯣꯔꯦ ꯍꯥꯏꯔꯤꯕꯁꯦ, ꯃꯣꯔꯦꯁꯤꯗꯕꯨ ꯑꯩꯈꯣꯏꯒꯤ ꯁꯤ SDPOꯅ ꯅꯣꯡꯃꯩꯅ ꯀꯥꯞ ꯍꯥꯠꯈꯤꯅ ꯑꯦꯁꯥꯁꯤꯅꯦꯠ ꯇꯧꯔꯒ ꯀꯥꯞ ꯍꯥꯠꯂꯤꯅꯦꯕ꯫ ꯑꯗꯨ ꯃꯇꯝꯗꯨꯗꯒꯤ ꯁꯦꯀ꯭ꯌꯨꯔꯤꯇꯤ ꯐꯣꯔꯁ ꯃꯃꯤꯡꯗꯒꯤ ꯑꯣꯏꯅ ꯊꯝꯕꯅꯦꯕ꯫ ꯍꯦꯂꯤꯀꯣꯞꯇꯔ ꯐꯥꯎꯕ ꯃꯅꯤꯡ ꯇꯝꯅ ꯄꯥꯏꯕ ꯉꯝꯗꯦ ꯑꯥꯗ꯫ ꯂꯩꯈꯥꯒꯤ ꯂꯝꯕꯤ ꯐꯥꯎ ꯆꯠꯄ ꯉꯝꯗꯦ꯫ ꯁꯤ ꯀꯃꯥꯏꯅ ꯏꯟꯗꯤꯌꯥ ꯒꯣꯔꯃꯦꯟꯅ ꯌꯦꯡꯉꯤꯕ ꯃꯤꯠꯌꯦꯡꯅꯣꯕꯁꯦ? ꯁꯤ ꯑꯗꯨ ꯌꯦꯡꯕ ꯃꯇꯝꯗ ꯑꯣꯅꯔꯦꯕꯜ ꯆꯤꯐ ꯃꯤꯅꯤꯁꯇꯔꯅ ꯃꯥꯅ ꯂꯥꯎꯒꯗꯕꯅꯦꯕ꯫ "ꯌꯥꯔꯣꯏ, ꯏꯟꯗꯤꯌꯥ ꯒꯣꯔꯃꯦꯟ ꯌꯦꯡꯉꯤꯕ ꯃꯤꯠꯌꯦꯡꯁꯦ ꯑꯩ ꯀꯟꯒꯅꯤ, ꯃꯣꯔꯦꯁꯨ ꯊꯥꯖꯤꯟꯒꯅꯤ, ꯆꯨꯔꯆꯥꯟꯄꯨꯔ ꯇꯧꯗ ꯂꯣꯏ ꯇꯧꯒꯅꯤ" ꯍꯥꯏꯌꯦꯕ꯫ ꯑꯗꯣ ꯍꯧꯖꯤꯛꯅ ꯀꯔꯤ ꯍꯥꯏꯔꯤ? ꯍꯧꯖꯤꯛꯇꯤ ꯅꯨꯡꯉꯥꯏꯔꯦ, ꯑꯩꯈꯣꯏꯒꯤ ꯀꯩꯅꯣꯅ, ꯌꯨꯅꯤꯌꯟ ꯍꯣꯝ ꯃꯤꯅꯤꯁꯇꯔꯅ ꯍꯥꯏꯔꯦ, ꯏꯟꯗꯣ ꯃ꯭ꯌꯥꯟꯃꯥꯔ ꯕꯣꯔꯗꯔꯁꯦ ꯐꯦꯟꯁꯤꯡ ꯈꯥꯕꯤꯔꯅꯤ, ꯑꯗꯒꯤ ꯑꯩꯈꯣꯏ ꯐ꯭ꯔꯤ ꯃꯨꯚꯃꯦꯟ ꯔꯦꯖꯤꯝ ꯑꯗꯣ ꯂꯧꯊꯣꯛꯄꯤꯔꯅꯤ, ꯑꯩꯈꯣꯏ ꯅꯨꯡꯉꯥꯏꯔꯦ꯫ ꯁꯤ ꯅꯨꯡꯉꯥꯏꯔꯦ, ꯍꯧꯖꯤꯛ ꯅꯨꯡꯉꯥꯏꯔꯦ꯫ ꯏꯟꯗꯤꯌꯥ ꯒꯣꯔꯃꯦꯟꯅꯅꯦ ꯇꯧꯕꯤꯗ꯭ꯔꯤꯕ ꯅꯠꯇꯦꯀꯣ, ꯌꯥꯝ ꯇꯧꯕꯤꯔꯤꯀꯣ ꯑꯩꯈꯣꯏꯒꯤ, ꯃꯌꯥꯝ ꯈꯪꯕꯤꯌꯨ꯫ ꯑꯗꯨꯝ ꯑꯣꯏꯅ ꯐꯦꯟꯁꯤꯡ ꯈꯥꯗꯗꯅ ꯂꯥꯛꯇ ꯂꯩꯔꯦꯕ꯫ ꯐꯦꯟꯁꯤꯡ ꯈꯥꯕꯁꯤꯒꯤ ꯑꯩꯈꯣꯏ ꯍꯔꯥꯎꯏ꯫ ꯐꯦꯟꯁꯤꯡ ꯈꯥꯗ꯭ꯔꯤꯉꯩꯗ ꯑꯣꯖꯥ, ꯃꯅꯤꯄꯨꯔ ꯆꯪꯉꯤ ꯃꯌꯥꯝꯗꯨꯗꯤ, ꯍꯥ? ꯃꯅꯤꯄꯨꯔ ꯆꯪꯉꯤꯕ ꯃꯌꯥꯝ, ꯐꯣꯔꯦꯅꯔ, ꯏꯃꯤꯒ꯭ꯔꯦꯟ ꯃꯌꯥꯝꯗꯨꯗꯤ ꯀꯃꯥꯏꯅ ꯈꯟꯗꯣꯛꯇꯧꯔꯤꯅꯣꯕ? ꯃꯇꯝꯗꯨꯗ ꯃꯥ BJP ꯌꯥꯎꯗ꯭ꯔꯤꯉꯩ ꯃꯇꯝꯗꯁꯨ ꯃꯥ ꯀꯣꯡꯒ꯭ꯔꯦꯁꯇ ꯂꯩꯔꯝꯃꯤ, ꯑꯃꯗ ꯂꯩꯔꯝꯃꯤ꯫ ꯃꯇꯝꯗꯨꯗꯗꯤ ꯑꯗꯨ ꯃꯥ ꯌꯥꯎꯅ ꯐꯦꯟꯁꯤꯡ ꯈꯥꯕꯤꯌꯣꯅ ꯃꯥ ꯂꯥꯎꯕ꯭ꯔꯕ? ꯃꯇꯝꯗꯨꯗꯗꯤ ꯈꯨꯟ ꯃꯁꯤꯡ ꯍꯦꯟꯒꯠꯂꯦ ꯍꯥꯏꯕꯗꯨ ꯍꯥꯏꯈꯤꯕ꯭ꯔꯕ? ꯍꯧꯖꯤꯛꯇꯤ ꯍꯥꯟꯅ ꯃꯃꯥꯡꯒꯤ ꯍꯧꯈꯤꯕ ꯂꯩꯉꯥꯛꯇꯨ ꯆꯩꯔ ꯆꯩꯔꯒ ꯃꯣꯏꯅ ꯁꯣꯏꯕꯅꯤ, ꯑꯩꯈꯣꯏ ꯁꯣꯏꯕꯅꯤ ꯍꯥꯏꯔꯦ꯫ ꯑꯗꯨꯁꯨ ꯌꯥꯔꯕꯗꯤꯀꯣ꯫ ꯑꯗꯨꯒ ꯌꯥꯝ ꯂꯨꯕ ꯑꯃꯅ ꯑꯩꯈꯣꯏꯒꯤ ꯕꯣꯔꯗꯔ ꯐꯦꯟꯁꯤꯡ ꯈꯥꯅꯤ ꯍꯥꯏꯁꯤꯕꯨ, ꯕꯣꯔꯗꯔ ꯐꯦꯟꯁꯤꯡꯁꯤꯕꯨ ꯑꯩꯈꯣꯏꯒꯤ ꯗꯤꯃꯥꯔꯀꯦꯁꯟ ꯇꯧꯔꯕ꯭ꯔꯅꯦ? ꯁꯔꯚꯦ ꯇꯧꯔꯕ꯭ꯔꯅꯦ? ꯂꯩꯕꯥꯛ ꯑꯅꯤꯒꯤ ꯑꯣꯏꯅ ꯌꯥꯅꯔꯒ ꯁꯔꯚꯦ ꯑꯣꯐ ꯏꯟꯗꯤꯌꯥꯒꯤ ꯂꯥꯛꯑꯀꯥꯟꯗ ꯃꯤꯒꯤ ꯏꯟꯗꯣ ꯃꯌꯥꯟꯃꯥꯔ ꯕꯣꯔꯗꯔꯗꯨꯕꯨ ꯂꯩꯔꯦ꯫ ꯑꯩꯈꯣꯏꯒꯤ ꯁꯤ ꯀ꯭ꯋꯥꯊꯥꯒꯤ ꯈꯨꯟꯗ ꯑꯩꯈꯣꯏꯒꯤ ꯄꯤꯂꯔ ꯅꯝꯕꯔ ꯀꯥꯎꯔꯦ, ꯑꯗꯣ ꯀꯤꯂꯣꯃꯤꯇꯔ 3 ꯍꯦꯟꯖꯜꯂꯦ ꯍꯥꯏ ꯂꯩꯔꯤꯅꯦ꯫ ꯑꯁꯤ ꯑꯣꯖꯥ ꯍꯣꯏ ꯂꯦꯡꯕꯤꯔꯨꯔꯕꯅꯦ꯫ ꯑꯣꯖꯥꯗꯤ ꯑꯦꯛꯁꯄꯥꯔꯠꯅꯦ, ꯁꯤꯒꯤꯗꯤ ꯂꯣꯏ ꯑꯣꯖꯥ ꯇꯧꯕꯤꯅꯦ꯫ ꯄꯨꯔꯝꯅꯤ ꯑꯄꯨꯟꯕꯗꯒꯤꯅꯦ ꯑꯣꯖꯥꯅ, ꯁꯦ, ꯄꯨꯔꯝꯅꯤ ꯑꯄꯨꯟꯕꯗꯒꯤ ꯑꯣꯖꯥ ꯑꯩꯈꯣꯏꯒꯤ ꯑꯣꯖꯥ ꯃꯔꯨꯞ ꯑꯩꯈꯣꯏꯒꯤ ꯃꯣꯍꯟ ꯆꯥꯝꯒꯥꯏꯁꯦ ꯑꯣꯖꯥ ꯂꯣꯏ ꯀꯜꯂꯛꯏ ꯃꯤꯅꯦ꯫ ꯑꯣꯖꯥ ꯕꯤꯁ꯭ꯋꯦꯁꯣꯔ ꯂꯩꯔꯤꯉꯩ ꯃꯇꯝꯗ꯫ ꯑꯣꯖꯥ ꯅꯠꯇ꯭ꯔꯣ? ꯁꯤ ꯀꯜꯂꯛꯏꯅꯦ꯫ ꯑꯗꯨ ꯃꯇꯝꯗ ꯃꯥ ꯑꯗꯨꯒꯤ ꯕꯣꯔꯗꯔ ꯐꯦꯟꯁꯤꯡꯁꯤꯕꯨ ꯃꯥꯅ ꯈꯥꯕ, ꯑꯗꯒꯤ ꯀꯤꯂꯣꯃꯤꯇꯔ 10 ꯈꯥꯔꯦ, ꯑꯗꯨꯅ ꯑꯃꯨꯛ ꯀꯩ ꯍꯥꯏꯅꯤ, ꯁꯦꯀ꯭ꯌꯨꯔꯤꯇꯤ ꯀꯩꯅꯣꯅꯦ, ꯐꯦꯟꯁꯤꯡꯅꯦ ꯑꯃꯨꯛ꯫ ꯑꯗꯩ ꯇꯦꯔꯤꯇꯣꯔꯤꯌꯦꯜ ꯕꯥꯎꯟꯗꯔꯤ ꯂꯣꯏ ꯂꯩꯔꯤꯀꯣ꯫ ꯁꯨꯃꯥꯏꯅ ꯃꯥꯅ ꯍꯥꯏ, ꯂꯩꯉꯥꯛꯁꯤꯗ ꯄꯨꯋꯥꯔꯤ ꯁꯨꯕ, ꯑꯗꯒꯤ ꯂꯩꯉꯥꯛꯀꯤ ꯃꯔꯝꯗ ꯈꯪꯕ, ꯐꯦꯟꯁꯤꯡꯒꯤ ꯃꯔꯝꯗ ꯈꯪꯕ ꯂꯣꯏ ꯂꯩꯔꯤꯀꯣ꯫ ꯑꯗꯨꯅ ꯃꯣꯏꯅ ꯍꯥꯏꯅꯤꯡꯕ ꯍꯥꯏꯕ, ꯉꯥꯡꯅꯤꯡꯕ ꯉꯥꯡꯕ ꯇꯥꯔꯗꯤ ꯀꯃꯥꯏꯅ ꯇꯧꯗꯣꯔꯤꯅꯣꯕ? ꯑꯗꯨ ꯍꯧꯖꯤꯛꯇꯤ ꯃꯤ ꯏꯟꯗꯤꯌꯥ ꯒꯣꯔꯃꯦꯟꯅ ꯌꯥꯝ ꯇꯧꯕꯤꯔꯦ, ꯕꯣꯔꯗꯔ ꯐꯦꯟꯁꯤꯡ ꯈꯥꯕꯤꯔꯅꯤ, ꯐ꯭ꯔꯤ ꯃꯨꯚꯃꯦꯟ ꯂꯧꯊꯣꯛꯑꯅꯤ, ꯁꯤꯕꯨ ꯐꯕ ꯀꯩ ꯂꯩꯒꯦ ꯍꯥꯏꯒꯠꯂꯛꯑꯦꯕ꯫ ꯑꯗꯨ ꯈꯥꯗ꯭ꯔꯤꯉꯩ ꯂꯥꯎꯊꯣꯛꯀꯤ ꯃꯃꯥꯡꯗꯗꯤ ꯁꯤꯔꯦ, ꯉꯁꯤꯁꯨ ꯑꯃ ꯁꯤꯔꯦ, ꯈꯨꯟ ꯉꯥꯛꯄ ꯑꯍꯨꯝ ꯁꯣꯛꯑꯦ꯫ ꯍꯥ? ꯁꯤ ꯂꯣꯏꯔꯦꯕ, ꯉꯁꯤꯁꯨ ꯁꯤꯔꯦꯕ, ꯉꯁꯤꯁꯨ ꯁꯤ ꯕꯣꯝ ꯀꯥꯞꯊꯠꯂꯛꯑꯦꯒ ꯁꯤꯔꯦꯕ꯫ ꯁꯤ ꯂꯩꯕꯥꯛ ꯉꯥꯛꯏꯕ꯭ꯔꯥ, ꯃꯩ ꯆꯥꯛꯄ ꯌꯦꯡꯉꯤꯕ꯭ꯔꯥꯕ? ꯍꯧꯗꯣꯡꯅ ꯉꯥ ꯆꯥꯕ ꯌꯦꯡꯉꯤꯕ꯭ꯔꯥꯕ? ꯑꯗꯨꯅ ꯑꯩꯅ ꯍꯥꯏꯕ, ꯑꯩꯅ ꯐꯥꯔꯁ ꯑꯣꯐ ꯑꯣꯜ ꯂꯣꯏꯁꯤꯟꯖꯒꯦ꯫ ꯑꯩꯅ ꯍꯧꯖꯤꯛ ꯌꯥꯝ ꯀꯟꯅ ꯈꯟꯕ, ꯑꯩꯅ ꯈꯟꯖꯔꯤꯒꯤꯗꯤ, ꯑꯩꯈꯣꯏꯒꯤ ꯂꯩꯉꯥꯛꯂꯣꯏꯁꯤꯡ ꯆꯤꯐ ꯃꯤꯅꯤꯁꯇꯔ ꯍꯧꯔꯒꯅ ꯏꯟꯗꯤꯌꯥ ꯒꯣꯔꯃꯦꯟꯅ ꯑꯩꯈꯣꯏꯅ ꯌꯦꯡꯕ ꯃꯤꯠꯌꯦꯡꯁꯦ ꯀꯔꯤ ꯃꯤꯠꯌꯦꯡꯅꯣ ꯍꯥꯏꯕꯁꯦ, ꯁꯤ ꯑꯃꯨꯛꯇ ꯈꯪꯕꯤꯌꯣꯕ꯫ ꯁꯤ ꯑꯃꯨꯛꯇ ꯈꯪꯕꯤꯌꯨ꯫ ꯑꯗꯨ ꯅꯠꯇ꯭ꯔ ꯍꯌꯦꯡ ꯊꯥ 10 ꯌꯧꯔꯛꯑꯅꯤ, ꯊꯥ 11 ꯌꯧꯔꯛꯑꯅꯤ, ꯁꯨꯝ ꯆꯍꯤ ꯑꯃ ꯇꯧꯈ꯭ꯔꯅꯤ꯫ ꯑꯗꯨꯅ ꯁꯨꯃꯥꯏꯅ ꯇꯧꯗꯅ ꯍꯟꯗꯛ ꯌꯦꯡꯉꯨꯅꯦ, ꯂꯧ ꯎꯕ ꯉꯝꯗꯗꯅ, ꯂꯧ ꯂꯦꯞꯄ ꯉꯝꯗꯅ ꯁꯦꯀ꯭ꯌꯨꯔꯤꯇꯤ ꯄꯥꯔꯁꯟꯁꯤꯡ ꯉꯥꯛꯑꯒ ꯂꯧ ꯌꯩꯅꯦ꯫ ꯂꯧ ꯎꯕ ꯉꯝꯗꯅ ꯀꯌꯥꯝ ꯁꯤꯠꯈ꯭ꯔꯦ ꯍꯧꯖꯤꯛ꯫ ꯑꯗꯨ ꯀꯝꯄꯦꯟꯁꯦꯁꯟ ꯄꯤꯅꯕꯅꯦ ꯂꯨꯄꯥ ꯀ꯭ꯔꯣꯔ ꯀꯌꯥꯅꯣ ꯑꯗꯨꯒꯤꯁꯨ ꯍꯥꯏꯗꯣꯔꯤꯗꯅ꯫ ꯑꯗꯒꯤ ꯁꯤ ꯆꯤꯡꯒ ꯇꯥꯏꯅ ꯄꯦꯔꯤꯐꯦꯔꯤ ꯆꯤꯡ ꯃꯊꯛ ꯂꯩꯔꯤꯕ ꯃꯌꯥꯝ ꯈꯨꯟꯗ ꯀꯥꯞꯊꯔꯛꯏ ꯃꯌꯥꯝ ꯄꯨꯝꯅꯃꯛꯁꯦ, ꯃꯁꯤ ꯑꯩ ꯏꯁꯥꯃꯛ ꯑꯩꯈꯣꯏ ꯕꯣꯔꯖꯦꯟ, ꯁꯤꯒꯤ ꯏꯗꯤꯇꯔ ꯑꯣꯏꯕ ꯕꯣꯔꯖꯦꯟꯁꯦ ꯏꯁꯥꯃꯛ ꯆꯪꯉꯒ ꯃꯥ ꯎꯅꯔꯒ ꯍꯥꯏꯌꯦꯕ, "ꯅꯔꯦꯟ, ꯅꯪ ꯑꯩꯒꯤ ꯃꯔꯨꯞꯅꯤ, ꯃꯅꯤꯄꯨꯔꯁꯤꯒꯤ ꯑꯩꯈꯣꯏꯒꯤ ꯅꯤꯡꯊꯧꯅꯤ, ꯅꯪꯅ ꯆꯤꯐ ꯃꯤꯅꯤꯁꯇꯔꯅꯤ꯫ ꯍꯧꯖꯤꯛ ꯍꯧꯖꯤꯛ ꯑꯣꯏꯔꯤꯕ ꯀ꯭ꯔꯥꯏꯁꯤꯁ ꯏꯔꯥꯡꯁꯦ ꯅꯦꯝꯊꯍꯟꯒꯦ ꯍꯥꯏꯇꯥꯔꯒꯗꯤ ꯀꯨꯀꯤ ꯃꯤꯂꯤꯇꯦꯟꯁꯤꯡꯁꯦ ꯇꯛꯊꯣꯛꯄ, ꯃꯣꯏꯅ ꯀꯥꯞꯄꯤꯕ ꯃꯌꯥꯝ ꯈꯪꯗꯣꯛꯑꯒꯅꯦ, ꯃꯣꯏ ꯇꯛꯊꯣꯛꯑꯒꯗꯤ ꯏꯪꯒꯅꯤ, ꯑꯗꯨꯒ ꯁꯤ ꯂꯣꯏꯔꯒꯅ ꯌꯥꯅꯤ" ꯍꯥꯏ꯫ "ꯑꯗꯨ ꯇꯧꯕꯤꯌꯨꯀꯣ", ꯑꯩꯅ ꯈꯨꯠ ꯊꯣꯛ ꯇꯧꯏ꯫ "ꯑꯩ, ꯑꯣꯖꯥ, ꯑꯩ ꯇꯧꯖꯒꯅꯤ" ꯍꯥꯏ꯫ ꯅꯣꯡꯉꯥꯜꯂꯒ ꯍꯦꯛ ꯇꯧꯔꯒ ꯃꯥꯅ ꯃꯐꯝ 35ꯁꯦ ꯈꯪꯗꯣꯛꯑꯦ, ꯇꯛꯊꯣꯛꯀꯅꯤ ꯍꯥꯏꯌꯦꯕ꯫ ꯇꯛꯊꯣꯛꯏꯕ꯭ꯔꯣ? ꯍꯧꯖꯤꯛ ꯀꯥꯞꯄꯤꯅꯦ꯫ ꯍꯧꯖꯤꯛ ꯀꯥꯞꯄꯤꯕ꯫ ꯇꯛꯊꯣꯛꯏꯕ꯭ꯔꯕ? ꯍꯧꯖꯤꯛ ꯀꯥꯞꯄꯤꯕ꯫ ꯁꯤ ꯑꯩꯈꯣꯏꯅ ꯅꯨꯡꯉꯥꯏꯇꯦꯕ꯫ ꯑꯩ ꯍꯥꯏꯗꯤ ꯃꯃꯥꯡꯗ ꯗꯣꯡ ꯗꯥ, ꯗꯣꯡ ꯗꯥ ꯁꯨꯝ ꯀꯥꯞ ꯂꯩꯔꯒ ꯃꯤ ꯁꯤꯔꯦ, ꯑꯗꯒꯤ ꯑꯉꯥꯡ ꯂꯥꯏꯔꯤꯛ ꯄꯥꯐꯝ ꯈꯪꯗ꯭ꯔꯦ, ꯑꯃ ꯂꯣꯏ ꯂꯩꯇ꯭ꯔꯦ꯫ ꯌꯦꯡꯉꯣꯕꯁꯦ꯫ ꯁꯤ ꯁꯨꯃꯥꯏꯅ ꯂꯩꯇꯥꯔꯒꯗꯤ ꯑꯩꯈꯣꯏ ꯂꯩꯕꯥꯛ ꯉꯥꯛꯏꯕ꯭ꯔꯥ? ꯁ꯭ꯇꯦꯠ ꯁꯦꯀ꯭ꯌꯨꯔꯤꯇꯤ ꯐꯣꯔꯁ ꯀꯥꯏ ꯆꯠꯈ꯭ꯔꯦ? ꯑꯗꯒꯤ ꯁꯦꯟꯇ꯭ꯔꯦꯜ ꯐꯣꯔꯁꯀꯤ ꯁꯤꯗ ꯊꯥꯖꯤꯜꯂꯛꯏꯕ ꯃꯤꯒꯤ 64-5 ꯍꯦꯟꯕ ꯃꯌꯥꯝꯗꯣ ꯀꯃꯥꯏꯅ ꯇꯧꯔꯒꯦꯕ? ꯑꯗꯨꯗ ꯑꯁꯨꯛꯀꯤ ꯃꯇꯥꯡ ꯌꯧꯔꯒꯦ, ꯌꯨꯅꯤꯐꯥꯏ ꯀꯃꯥꯟꯗꯣ ꯑꯗꯨꯅ ꯄꯥꯏꯔꯦ, ꯑꯗꯨꯅ ꯂꯧꯊꯣꯛꯑꯦ, ꯑꯗꯒꯤ ꯑꯥꯔꯇꯤꯀꯜ 335 ꯆꯠꯅꯩ ꯆꯠꯅꯗꯦ ꯇꯧꯔꯦ꯫ ꯑꯩꯈꯣꯏꯗ ꯆꯃꯝꯅꯕ ꯃꯌꯥꯝ ꯄꯨꯝꯅꯃꯛꯁꯦ ꯑꯩꯈꯣꯏꯗ ꯑꯗꯨꯝ ꯄꯨꯔꯥ ꯀꯣ, ꯃꯤꯔꯥꯀꯜ ꯑꯩꯈꯣꯏ ꯁꯨꯃꯥꯏꯅ ꯄꯤꯗꯅ ꯂꯩꯔꯦꯕ꯫ ꯆꯦ ꯄꯨꯊꯣꯛꯑꯦ, ꯁꯤꯗ ꯀꯃꯥꯟ ꯄꯥꯏ ꯄꯥꯏꯗꯦꯁꯨ ꯃꯥꯅꯒꯤ ꯍꯛ ꯌꯥꯎꯋꯦꯅ ꯑꯩ ꯆꯦ ꯎꯠꯂꯦ꯫ ꯁꯤ ꯌꯦꯡꯉꯣ, ꯁꯤꯕꯨ ꯀꯃꯥꯏꯅ ꯇꯧꯕꯅꯣꯕ? ꯑꯗꯨꯅ ꯌꯥꯝ ꯅꯨꯡꯉꯥꯏꯇꯦ꯫ ꯑꯗꯨꯒ ꯑꯩꯗꯤ ꯍꯦꯛ ꯑꯩꯈꯣꯏꯒꯤ ꯁꯤꯗ ꯑꯩꯈꯣꯏꯒꯤ ꯑꯦꯖꯦꯟ ꯑꯣꯏꯅ ꯊꯥꯔꯛꯏꯕ ꯑꯩꯈꯣꯏꯒꯤ ꯀꯩꯅꯣ, ꯑꯩꯈꯣꯏ ꯃꯅꯤꯄꯨꯔ ꯒꯕꯔꯅꯔꯁꯨ ꯁꯣꯟꯃꯜꯂꯦ꯫ ꯒꯕꯔꯅꯔꯁꯦ ꯁꯣꯟꯃꯜꯂꯦ꯫ ꯃꯉꯣꯟꯗ ꯄꯤꯔꯕ ꯃꯦꯃꯣꯔꯦꯟꯗꯝꯁꯦ ꯕꯣꯔꯥ 24 ꯁꯨꯔꯝꯃꯅꯤ꯫ ꯃꯦꯃꯣꯔꯦꯟꯗꯝ ꯄꯤꯕ ꯃꯇꯨꯡ ꯏꯟꯅ ꯁꯦꯟꯇꯔꯅ ꯃꯇꯝ ꯆꯥꯅ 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 ꯃꯥꯅ ꯄꯥꯎꯁꯤ, ꯔꯤꯄꯣꯔꯠꯁꯦ ꯄꯤꯕ ꯑꯣꯏꯔꯒꯗꯤ ꯀꯔꯤꯒꯤ ꯃꯤꯠꯌꯦꯡ ꯆꯪꯉꯣꯏꯗꯧꯔꯤꯕꯅꯣ ꯑꯩꯈꯣꯏꯗ? ꯑꯩꯈꯣꯏꯒꯤ ꯃꯤꯁꯨ ꯑꯩꯈꯣꯏ ꯏꯟꯗꯤꯌꯥ ꯁꯤꯇꯤꯖꯟ ꯅꯠꯇ꯭ꯔꯕ꯭ꯔꯣ? ꯑꯩ ꯊꯃꯣꯏ ꯄꯥꯜꯂꯤ ꯑꯃ ꯇꯧꯏ, ꯑꯩꯈꯣꯏ ꯏꯟꯗꯤꯌꯥꯒꯤ ꯀꯔꯦꯟꯁꯤ ꯅꯣꯠ ꯑꯩꯈꯣꯏ ꯁꯤꯖꯤꯟꯅꯔꯤꯅ, ꯏꯟꯗꯤꯌꯥ ꯀꯟꯁꯇꯤꯇ꯭ꯌꯨꯁꯟ ꯆꯠꯂꯤꯅ ꯑꯩꯈꯣꯏ ꯂꯩꯔꯤꯅ꯫ ꯑꯗ ꯃꯅꯤꯄꯨꯔꯗ ꯃꯤꯒꯤ ꯊꯥ 10 ꯆꯪꯁꯤꯜꯂꯕ ꯐꯥꯎꯕꯗ ꯅꯣꯡꯃꯩ ꯀꯥꯞꯅ ꯍꯥꯠꯅꯕꯁꯤꯕꯨ ꯃꯣꯏꯅ ꯈꯥꯝꯕ ꯉꯝꯗꯕꯁꯤ ꯀꯔꯤꯒꯤꯅꯣꯕ? ꯆꯤꯡꯗ ꯔꯨꯜꯁ ꯑꯣꯐ ꯂꯣ ꯂꯩꯇ꯭ꯔꯦ ꯀꯣ, ꯇꯧꯅꯤꯡ ꯇꯧꯅꯤꯡꯕ ꯇꯧꯔꯦ꯫ ꯆꯨꯔꯆꯥꯟꯄꯨꯔꯗ ꯀꯨꯀꯤ ꯃꯆꯥ ꯅꯣꯡꯃꯩꯒ ꯀꯣꯟꯅꯅ ꯐꯥꯅ ꯄꯨꯔꯛꯄꯗꯨ ꯀꯨꯀꯤ ꯅꯨꯄꯤ ꯃꯌꯥꯝꯅ ꯂꯣꯏꯅꯃꯛ ꯑꯩꯈꯣꯏ ꯃꯨꯜꯂꯒ ꯃꯣꯏꯅ ꯄꯨꯈ꯭ꯔꯦ, ꯀꯦꯁꯁꯨ ꯂꯧꯈꯠꯇꯦ꯫ ꯁꯣꯝ ꯅꯥꯀꯟꯗ ꯑꯩꯈꯣꯏꯒꯤ ꯏꯃꯥ ꯏꯕꯦꯟꯅ ꯒꯣ ꯕꯦꯛ ꯑꯁꯥꯝ ꯔꯥꯏꯐꯜ ꯍꯥꯏꯅ ꯇꯧꯗꯅ ꯏꯟꯕ ꯄꯨꯕ ꯅꯠꯇ꯭ꯔꯒ ꯈꯔ ꯍꯥꯏꯖꯔꯨꯕꯗꯗꯤ ꯀꯨꯝꯕꯤ ꯁꯣꯝ ꯑꯁꯣꯝꯗ FIR ꯄꯥꯔꯒ FIR ꯂꯧꯈꯠꯂꯤ꯫ ꯑꯁꯣꯝꯗ ꯃꯤꯒꯤ ꯃꯣꯔꯦꯗ ꯃꯣꯏꯅ ꯏꯟꯅ ꯇꯧꯗꯅ ꯃꯤꯒꯤ ꯀꯥꯔꯐ꯭ꯌꯨ ꯊꯨꯒꯥꯏꯔꯀꯥꯟꯗ ꯃꯤꯒꯤ ꯑꯩꯈꯣꯏ ARꯒꯤ ꯒꯦꯠꯇ ꯒꯣꯡ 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 ꯊꯤꯟꯗꯅ ꯂꯥꯎ ꯈꯣꯡꯕ ꯃꯇꯝꯗꯗꯤ ꯃꯣꯏ FIR ꯄꯥꯟꯕ꯭ꯔꯕ? ꯃꯣꯏ FIR ꯄꯥꯜꯂꯒ ꯂꯧꯈꯠꯄ꯭ꯔꯕ? ꯑꯗꯨ ꯑꯣꯅꯔꯦꯕꯜ ꯆꯤꯐ ꯃꯤꯅꯤꯁꯇꯔꯅ ꯃꯥꯗꯤ ꯐꯖꯅ ꯔꯥꯗꯥꯔꯗ ꯎꯔꯤꯅꯦ, ꯁꯦꯟꯇꯔꯗ ꯎꯔꯤꯅꯦꯕ꯫ ꯑꯗꯨ ꯄꯥꯎ ꯇꯝꯕ ꯌꯥꯗꯕ꯭ꯔꯕ? ꯁꯤꯅꯤ ꯑꯩꯈꯣꯏꯅ ꯍꯥꯏꯕꯗꯤ, ꯑꯩꯈꯣꯏꯗꯤ ꯌꯥꯝꯅ ꯑꯩꯈꯣꯏꯗꯤ ꯃꯔꯨꯞ ꯃꯄꯥꯡ ꯑꯣꯏꯕ, ꯑꯗꯒꯤ ꯂꯩꯕꯥꯛꯁꯤꯗꯒꯤ, ꯂꯩꯕꯥꯛꯁꯤꯒꯤ ꯃꯅꯤꯄꯨꯔ ꯃꯆꯥ ꯑꯁꯦꯡꯕ ꯑꯣꯏꯕꯅꯤꯅ ꯑꯩꯈꯣꯏ ꯃꯊꯧꯅꯥ ꯂꯩꯕ, ꯃꯅꯤꯡꯆꯦꯠ ꯂꯩꯕ ꯑꯣꯏꯍꯟꯅꯤꯡꯉꯤ꯫ ꯑꯩ ꯍꯥꯏꯁꯦ, ꯑꯗ ꯁꯦꯟꯇꯔꯕꯨ ꯑꯩꯈꯣꯏꯅ ꯈꯨꯗꯣꯡ ꯊꯤꯟꯕ ꯉꯝꯗꯅꯕ꯫ ꯀꯔꯤꯒꯤꯅꯣ? ꯅꯪꯅ ꯄ꯭ꯔꯥꯏꯝ ꯃꯤꯅꯤꯁꯇꯔ ꯑꯣꯏꯖꯔꯒꯁꯨ ꯑꯩꯁꯨ ꯁ꯭ꯇꯦꯠ ꯑꯃꯒꯤ ꯀꯩꯅꯣꯅꯤ, ꯆꯤꯐ ꯃꯤꯅꯤꯁꯇꯔꯅꯤ꯫ ꯅꯪꯉꯣꯟꯗ ꯑꯩꯅ ꯍꯥꯏꯕ ꯂꯥꯛꯄꯁꯦ ꯀꯔꯤꯒꯤꯅꯣ? ꯃꯤꯈꯥ ꯅꯤꯕ ꯂꯥꯛꯄ ꯅꯠꯇꯦ꯫ ꯅꯪ ꯂꯩꯕꯥꯛ ꯀꯩꯅꯣꯒꯤ ꯑꯩꯈꯣꯏꯒꯤ ꯀꯩꯅꯣꯁꯦ ꯃꯩ ꯆꯥꯛꯑꯦ ꯏꯟꯗꯤꯌꯥꯗ꯫ ꯍꯥ? ꯃꯩ, ꯀꯥꯔꯒꯤꯜ ꯅꯧꯅ ꯃꯩ ꯆꯥꯛꯑꯦ꯫ ꯅꯣꯏ ꯀꯥꯔꯒꯤꯜꯗꯤ ꯀꯜꯂꯤ꯫ ꯑꯩꯈꯣꯏ ꯀꯜꯂꯣꯏꯗꯧ ꯀꯔꯤꯒꯤꯅꯣ? ꯑꯩꯈꯣꯏ ꯏꯟꯗꯤꯌꯥꯟ ꯑꯥꯔꯃꯤ ꯊꯣꯝꯖꯤꯟꯕꯤꯔꯛꯎ, ꯁꯤ ꯇꯧ ꯍꯥꯏꯕ ꯉꯝꯗꯦ ꯀꯔꯤꯒꯤꯅꯣꯕ? ꯁꯤ ꯍꯥꯏꯕ ꯉꯝꯗ꯭ꯔꯤꯁꯤ ꯀꯔꯤꯒꯤꯅꯣꯕ? ꯁꯤꯗ ꯑꯗꯨ ꯅꯠꯇꯅ ꯍꯧꯖꯤꯛꯀꯤ ꯑꯁꯤꯗ ꯕꯣꯟ ꯀꯥꯅ ꯈꯨꯕꯥꯛ ꯈꯨꯔꯗꯅ ꯃꯌꯥꯝ ꯋꯥ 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 ꯅꯣꯛꯇꯅ ꯂꯩꯔꯦ꯫ ꯑꯗꯨꯗꯤ ꯃꯣꯏꯅ ꯑꯋꯥꯕꯁꯤ ꯃꯣꯏ ꯌꯥꯎꯗꯦ ꯍꯥꯏꯕꯗꯤ ꯃꯩ ꯂꯩꯕꯥꯛꯁꯦ ꯑꯩꯅ ꯑꯃꯨꯛꯀ ꯍꯟꯖꯤꯟꯖꯔꯕꯗ ꯑꯩꯈꯣꯏ ꯃꯇꯥꯡ ꯆꯥꯅ ꯍꯟꯗꯛꯀꯤ ꯃꯇꯥꯡꯁꯤ ꯂꯣꯏꯁꯤꯟꯕ ꯉꯝꯗꯕ ꯑꯣꯏꯔꯒꯗꯤ ꯑꯩꯈꯣꯏ ꯆꯍꯤ 7 ꯈꯨꯟꯇꯥꯛꯄ ꯃꯇꯨꯡꯗꯒꯤ ꯆꯍꯤ 50 ꯆꯪꯅ ꯍꯧꯒꯠꯄ ꯉꯝꯗꯕ ꯋꯥꯈꯤꯕꯗꯣ ꯑꯗꯨꯃꯥꯏꯅ ꯑꯩꯈꯣꯏ ꯌꯥꯝ ꯋꯥꯔꯒꯅꯤ꯫ ꯑꯩꯈꯣꯏ ꯌꯥꯝ ꯑꯗꯨ ꯇꯨꯡꯒꯤ ꯃꯤꯔꯣꯟꯗꯗꯤ ꯑꯩꯈꯣꯏꯗꯤ ꯍꯥꯏ ꯍꯥꯏꯅ ꯑꯩꯈꯣꯏꯗꯤ ꯃꯌꯥꯏ ꯆꯟꯗꯅ ꯍꯦꯟꯒꯠꯂꯛꯑꯦꯀꯣ꯫ ꯑꯗꯨꯒ ꯑꯉꯥꯡꯁꯤꯡ ꯃꯌꯥꯝꯁꯤꯗꯤ ꯀꯩꯗꯧꯍꯧꯗꯣꯏꯅꯣ? ꯑꯁ, ꯃꯣꯏꯒꯤ ꯂꯥꯏꯕꯛꯁꯦ ꯏꯟꯊꯣꯛ ꯊꯤꯔꯅꯤ ꯍꯥꯏꯁꯤꯅꯤ꯫ ꯏꯟꯊꯣꯛ ꯊꯤꯔꯕ ꯂꯥꯏꯕꯛ ꯑꯩꯈꯣꯏ ꯑꯣꯏꯍꯧꯔꯒꯅꯦꯕ ꯃꯅꯤꯄꯨꯔ ꯊꯨꯒꯥꯏꯅꯕ ꯍꯣꯠꯅꯔꯤꯕ꯫ ꯁꯤꯛꯁ ꯁꯦꯗꯨꯜ ꯄꯤꯅꯤ ꯀꯥꯏꯅ ꯊꯦꯝꯕ ꯌꯥꯎꯕ ꯇꯧꯔꯤ꯫ ꯑꯍꯨꯝꯗꯣ ꯊꯨꯒꯥꯏꯅꯤ ꯍꯥꯏꯕ ꯃꯇꯝꯁꯤꯗ ꯂꯩꯔꯤꯕꯀꯣ꯫ ꯑꯗꯨ ꯄꯨꯝꯅꯃꯛꯀꯤ ꯄꯥꯎꯈꯣꯡ ꯆꯟꯕꯤꯔꯒꯅꯨ꯫ ꯄꯥꯎꯈꯣꯡ ꯑꯃ ꯆꯟꯒꯦ ꯉꯝꯃꯕꯗꯤ ꯐꯣꯡꯉꯨ꯫ ꯇꯔꯥꯏ ꯇꯔꯥꯏ ꯈꯟꯒꯅꯨ, ꯇꯧꯕꯤꯒꯅꯣꯕ꯫ ꯑꯩ ꯍꯥꯏꯗꯤ ꯁꯦꯟꯇꯔꯗ ꯀꯔꯤ ꯈꯜꯂꯤ, ꯃꯅꯤꯄꯨꯔ ꯀꯃꯥꯏꯅ ꯌꯦꯡꯉꯤ ꯍꯥꯏꯕꯗꯣ ꯑꯩꯈꯣꯏ ꯇꯧꯕꯤꯌꯨ꯫ ꯑꯗꯨꯒ ꯐꯝꯕꯥꯜ ꯂꯥꯟꯅ ꯍꯦꯟꯅ ꯀꯜꯂꯤ, ꯐꯝꯕꯥꯜ ꯇꯨꯗ꯭ꯔꯒ ꯂꯣꯏꯔꯦ, ꯂꯩꯕꯥꯛ ꯃꯅꯨꯡ ꯋꯥꯖꯁꯅꯨ꯫ ꯑꯩꯈꯣꯏꯗꯤ ꯁꯦꯟꯇꯔꯒꯤ ꯁꯨꯝ ꯂꯥꯛꯀꯅꯤ ꯍꯥꯏꯅ ꯑꯩꯈꯣꯏꯒꯤ ꯃꯩꯇꯩ ꯏꯄꯥ ꯏꯄꯨꯒꯤ ꯄꯥꯎꯔꯧꯗ ꯂꯩꯕ ꯑꯩꯈꯣꯏꯒꯤ ꯕꯥꯎꯁꯤꯡꯒꯤ ꯑꯣꯏ ꯂꯩꯔꯤ, ꯑꯣꯏ ꯂꯩꯔꯤꯗꯣ, ꯑꯗꯨꯒ ꯁꯨꯝ ꯊꯤꯜꯂꯛꯄꯗ ꯑꯣꯏꯗꯣ ꯊꯤꯟꯗꯅ ꯇꯨꯈꯤ ꯍꯥꯏꯕꯗꯣ, ꯑꯗꯨ ꯐꯤꯕꯝꯗꯨ ꯇꯥꯍꯟꯕꯤꯒꯅꯨ ꯍꯥꯏꯕꯁꯦ ꯑꯩ ꯊꯝꯖꯒꯦ꯫